ꯇꯥꯏꯝꯁ ꯑꯣꯐ ꯃꯅꯤꯄꯨꯔ, ꯇꯣꯝ ꯇꯤꯚꯤꯅ ꯃꯤꯌꯥꯝꯗ ꯅꯧꯅ ꯈꯨꯗꯣꯜ ꯇꯝꯖꯕ ꯁ꯭ꯇꯨꯗꯤꯑꯣ ꯁ꯭ꯄꯤꯛ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯁꯥ ꯄ꯭ꯔꯤꯌꯥꯅ ꯇꯔꯥꯝꯅ ꯑꯣꯛꯆꯔꯤ꯫ ꯉꯁꯤꯒꯤ ꯑꯩꯈꯣꯏꯒꯤ ꯑꯦꯄꯤꯁꯣꯗ ꯑꯁꯤꯗ ꯈꯟꯅꯖꯒꯗꯧꯔꯤꯕ ꯑꯁꯤꯅ ꯑꯦꯡꯖꯥꯏꯇꯤ ꯗꯤꯁꯑꯣꯔꯗꯔ ꯍꯥꯏꯕꯁꯤꯒꯤ ꯃꯇꯥꯡꯗꯅꯤ꯫ ꯃꯁꯤꯒꯤ ꯑꯦꯄꯤꯁꯣꯗ ꯑꯁꯤꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯤꯕ ꯒꯦꯁ ꯑꯁꯤꯅ ꯃꯌꯥꯝꯅꯁꯨ ꯍꯦꯟꯅ ꯁꯛꯈꯪꯕꯤꯔꯕ Regional Institute of Medical Sciences, ꯔꯤꯝꯁꯀꯤ ꯁꯥꯏꯀꯦꯇ꯭ꯔꯤꯒꯤ head of department ꯑꯃꯗꯤ ꯏꯟꯗꯤꯌꯟ ꯃꯦꯗꯤꯀꯦꯜ ꯑꯦꯁꯣꯁꯤꯌꯦꯁꯟ, IMAꯒꯤ ꯍꯧꯖꯤꯛ ꯍꯧꯖꯤꯛ ꯚꯥꯏꯁ ꯄ꯭ꯔꯦꯁꯤꯗꯦꯟꯠꯀꯤ ꯊꯧꯁꯨ ꯄꯨꯕꯤꯔꯤꯕ ꯗꯣꯛꯇꯔ R.K. ꯂꯦꯅꯤꯟꯅꯤ꯫ ꯑꯍꯥꯟꯕꯗ ꯗꯣꯛꯇꯔꯕꯨ ꯇꯔꯥꯝꯅ ꯑꯣꯛꯆꯔꯤ꯫ ꯈꯨꯔꯨꯝꯖꯔꯤ꯫ ꯉꯁꯤꯒꯤ ꯑꯦꯄꯤꯁꯣꯗꯁꯤꯗ ꯑꯩꯅ ꯏꯍꯥꯟ ꯍꯥꯟꯅ ꯈꯪꯖꯅꯤꯡꯉꯤꯁꯦ, ꯗꯣꯛꯇꯔꯗ ꯑꯦꯡꯖꯥꯏꯇꯤ ꯍꯥꯏꯕꯁꯦ ꯀꯗꯥꯏꯕꯨ ꯀꯧꯕꯒꯦ ꯍꯥꯏꯕꯁꯤꯒꯤ ꯃꯇꯥꯡꯗ꯫ ꯑꯣꯀꯦ꯫ ꯃꯤꯑꯣꯏꯕꯒꯤ ꯄꯨꯛꯅꯤꯡꯒꯤ ꯏꯊꯤꯜ ꯍꯥꯏꯕ ꯇꯥꯔꯦ, ꯏꯃꯣꯁꯟꯁ ꯁꯤ ꯌꯥꯝꯃꯦ ꯀꯣ꯫ ꯁꯥꯎꯕ, ꯀꯞꯄ, ꯅꯨꯡꯉꯥꯏꯕ, ꯅꯨꯡꯁꯤꯕ, ꯄꯥꯈꯠꯄ, ꯀꯤꯕ, ꯌꯥꯝꯃꯦꯀꯣ꯫ ꯁꯤꯡ ꯊꯥꯅꯕ ꯌꯥꯝꯃꯅꯤ ꯃꯁꯤꯡꯁꯦ꯫ ꯑꯗꯨꯒꯤ ꯃꯅꯨꯡꯗ ꯈ꯭ꯋꯥꯏꯗꯒꯤ ꯇꯣꯏꯅ ꯑꯩꯈꯣꯏꯅ ꯊꯦꯡꯅꯕ ꯑꯃ ꯍꯥꯏꯔꯒꯗꯤ ꯄꯥꯈꯠꯄ, ꯅꯨꯡꯁꯥ ꯊꯤꯕ, ꯄꯨꯛꯅꯤꯡ ꯇꯌꯥꯡ ꯇꯁꯣꯏꯕ, ꯂꯥꯡꯇꯛꯅꯕ, ꯀꯣ, ꯄꯨꯛꯅꯤꯡ ꯆꯔꯥꯡꯅꯕ ꯑꯁꯦ ꯑꯃꯅꯦꯕ꯫ ꯃꯁꯤ ꯑꯩꯈꯣꯏꯅ ꯑꯦꯡꯖꯥꯏꯇꯤ ꯀꯧꯏ꯫ ꯑꯦꯡꯖꯥꯏꯇꯤ ꯍꯥꯏꯕꯁꯦ ꯑꯩꯈꯣꯏꯒꯤ ꯅꯣꯔꯃꯦꯜ, ꯅꯦꯆꯔꯦꯜ ꯐꯦꯅꯣꯃꯦꯅꯟ ꯑꯃꯅꯤ, ꯑꯅꯥꯕ ꯅꯠꯇꯦ꯫ ꯈꯨꯗꯝ ꯑꯣꯏꯅ ꯑꯩꯈꯣꯏꯅ ꯀꯩꯅꯣꯝꯃ, ꯄꯣꯠ ꯑꯃ ꯍꯦꯛ ꯇꯥꯈꯤꯒꯦ ꯇꯧꯕꯒꯨꯝꯕ, ꯑꯗꯒꯤ ꯀꯔꯤꯒꯨꯝꯕ ꯊꯧꯗꯣꯛ ꯑꯃ ꯉꯥꯏꯔꯤꯉꯩꯗ ꯍꯦꯛ ꯃꯇꯝ ꯍꯥꯏꯅꯕ ꯃꯇꯝ ꯁꯣꯏꯕꯒꯨꯝꯕ, ꯑꯗꯒꯤ ꯀꯔꯤꯒꯨꯝꯕ ꯊꯕꯛ ꯑꯃꯁꯦ ꯄꯔꯤꯈꯥ ꯆꯠꯇꯣꯔꯦ, ꯑꯗꯨꯒ ꯒꯥꯔꯤ ꯅꯨꯡꯁꯤꯠ ꯍꯦꯛ ꯇꯥꯔꯝꯕꯒꯨꯝꯕ, ꯋꯥꯔꯤꯕꯣꯕꯀꯣ꯫ ꯑꯗꯨꯃꯥꯏꯅ ꯇꯧꯗꯅ ꯑꯩꯈꯣꯏꯗ ꯉꯥꯏꯍꯥꯛꯀꯤ ꯑꯣꯏꯕ ꯑꯣꯏꯔꯔꯣꯏꯗ꯭ꯔꯅꯦ, ꯐꯪꯉꯔꯣꯏꯗ꯭ꯔꯅꯦ, ꯁꯣꯏꯔꯗ꯭ꯔꯅꯦ, ꯉꯝꯃꯔꯣꯏꯗ꯭ꯔꯅꯦ ꯀꯥꯏꯅ ꯈꯟꯕ ꯄꯣꯠꯁꯤꯅ ꯑꯩꯈꯣꯏꯗ ꯊꯨꯛ ꯂꯥꯎꯍꯟꯕꯒꯨꯝꯕ, ꯄꯥꯈꯠꯄꯒꯨꯝꯕ ꯄꯣꯛꯄꯁꯦ, ꯃꯁꯤꯁꯤ ꯅꯦꯆꯔꯦꯜ ꯐꯦꯅꯣꯃꯦꯅꯟꯅꯦꯕ ꯀꯣ꯫ ꯑꯗꯣ ꯃꯁꯤꯃꯛ ꯂꯩꯔꯝꯗ꯭ꯔꯒꯁꯨ ꯑꯩꯈꯣꯏꯗ ꯑꯀꯥꯏꯕ ꯌꯥꯝ ꯂꯩ꯫ ꯀꯔꯤꯒꯤꯅꯣꯕꯨ ꯑꯀꯤ ꯑꯈꯪ, ꯑꯦꯡꯖꯥꯏꯇꯤ, ꯄꯥꯈꯠꯄ ꯍꯥꯏꯕꯁꯦ ꯂꯩꯔꯝꯗ꯭ꯔꯒꯗꯤ ꯑꯩꯈꯣꯏ ꯆꯦꯛꯁꯤꯟꯕꯒꯤ ꯊꯕꯛꯁꯦ ꯂꯩꯔꯝꯃꯣꯏꯕ꯫ ꯑꯉꯥꯡꯅ ꯃꯩ ꯄꯥꯏꯔꯒ ꯃꯩ ꯄꯣꯛꯑꯅꯤ, "ꯉꯥꯏꯈꯣ, ꯉꯥꯏꯈꯣ, ꯑꯉꯥꯡꯁꯦ ꯃꯩ ꯁꯣꯛꯀꯗꯧꯔꯦꯅ" ꯄꯥꯈꯠꯂꯒ ꯑꯩꯈꯣꯏꯅ ꯆꯪꯉ ꯂꯧꯊꯣꯛꯇ꯭ꯔꯒꯗꯤ ꯑꯉꯥꯡꯗꯣ ꯃꯈꯨꯠꯇꯣ ꯃꯩꯗꯣ ꯄꯣꯛꯀꯗꯧꯔꯤꯅꯦꯕ꯫ ꯑꯗꯒꯤ ꯑꯃꯨꯛ ꯒꯥꯔꯤ ꯌꯥꯝ ꯆꯤꯟꯕ ꯃꯐꯝ ꯑꯃꯗ ꯌꯥꯝꯅ ꯊꯧꯋꯥ ꯁꯥꯗꯅ ꯍꯥꯏ ꯍꯥꯏꯗꯅ ꯆꯠꯂꯒꯗꯤ ꯑꯩꯈꯣꯏ ꯁꯣꯛꯀꯗꯧꯔꯤꯅꯦꯕ꯫ ꯑꯩꯈꯣꯏ ꯑꯦꯡꯖꯥꯏꯇꯤꯗꯨꯅ ꯑꯩꯈꯣꯏꯕꯨ ꯆꯦꯛꯁꯤꯜꯍꯜꯂꯦꯕ꯫ ꯑꯅꯤꯁꯨꯕꯗ, ꯄꯔꯤꯈꯥ ꯑꯃ ꯇꯧꯗꯣꯔꯦ, ꯑꯩꯒꯤ ꯐꯥꯏꯅꯦꯜ ꯑꯦꯛꯖꯥꯝ ꯂꯥꯛꯑꯦ, ꯏꯟꯇꯔꯚ꯭ꯌꯨ ꯑꯃ ꯂꯥꯛꯑꯦ ꯍꯥꯏꯕ ꯀꯥꯟꯗ ꯀꯔꯤ ꯐꯥꯎꯏ? ꯄꯥꯈꯠꯄ ꯐꯥꯎꯏ꯫ ꯑꯗꯣ ꯑꯦꯡꯖꯥꯏꯇꯤꯅꯤ ꯀꯣ, ꯁ꯭ꯇ꯭ꯔꯦꯁ ꯍꯥꯏꯕꯁꯨ ꯌꯥꯏ꯫ ꯑꯦꯡꯖꯥꯏꯇꯤꯗꯨ ꯂꯩꯕꯅ ꯃꯔꯝ ꯑꯣꯏꯔꯒ ꯅꯪ ꯀꯩꯗꯧꯏ? ꯂꯥꯏꯔꯤꯛ ꯈꯔ ꯍꯦꯟꯅ ꯄꯥꯏ, ꯐꯤꯔꯣꯟ ꯏꯁꯇꯤ ꯇꯛꯊꯣꯛꯑ ꯊꯝꯃꯤ, ꯏꯟꯇꯔꯚ꯭ꯌꯨꯒꯤ ꯐꯖꯕ, ꯑꯩꯒꯤ ꯑꯔꯩꯕꯗꯒꯤ ꯐꯖꯕ ꯑꯃ ꯁꯦꯠꯀꯦ, ꯁꯤꯗꯤ ꯈꯔ ꯂꯦꯝꯕ ꯑꯃ ꯁꯦꯠꯀꯦ, ꯅꯠꯇ꯭ꯔꯥ? ꯐꯣꯔꯃꯦꯜ ꯑꯣꯏꯕ ꯑꯃ ꯁꯦꯠꯀꯦ, ꯑꯁꯤ ꯁꯦꯝꯗꯣꯏꯅꯦꯕ꯫ ꯑꯦꯡꯖꯥꯏꯇꯤꯗꯨ ꯀꯔꯤꯝ ꯂꯩꯇ꯭ꯔꯗꯤ ꯑꯩꯅ ꯌꯨꯝꯗ ꯂꯩꯕ ꯐꯤꯔꯣꯟꯗꯨ ꯁꯦꯠꯂꯒ ꯑꯗꯨꯝ ꯆꯠꯈꯤꯅꯤ, ꯌꯥꯅꯤꯡꯕ꯭ꯔꯥ? ꯑꯗꯨꯒ ꯄꯔꯤꯈꯥꯗꯨꯁꯨ ꯊꯣꯛꯄ ꯑꯃ ꯂꯥꯛꯑꯅꯤꯗ, ꯀꯩꯅꯣ ꯄꯔꯤꯈꯥꯕꯨ ꯑꯣꯏꯅ ꯈꯜꯂꯒꯗꯤ ꯑꯩ ꯄꯥꯔꯔꯣꯏ, ꯃꯥꯔꯛꯁꯨ ꯐꯪꯉꯔꯣꯏ꯫ ꯑꯗꯨꯅ ꯑꯦꯡꯖꯥꯏꯇꯤꯁꯤ ꯑꯩꯈꯣꯏ ꯗꯤꯒ꯭ꯔꯤꯗꯨꯒꯤ ꯃꯇꯨꯡ ꯏꯟꯅ, ꯂꯦꯚꯦꯜꯗꯨꯒꯤ ꯃꯇꯨꯡ ꯏꯟꯅ, ꯂꯩꯐꯝ ꯊꯣꯛꯄ ꯑꯦꯡꯖꯥꯏꯇꯤ ꯍꯥꯏꯕ ꯑꯃ, ꯂꯩꯐꯝ ꯊꯣꯛꯇꯕꯗ ꯀꯥ ꯍꯦꯟꯅ ꯂꯩꯕ ꯑꯦꯡꯖꯥꯏꯇꯤ ꯍꯥꯏꯕ ꯑꯃ, ꯃꯈꯜ ꯑꯅꯤ ꯊꯣꯛꯅ ꯈꯥꯏꯗꯣꯛꯁꯤ꯫ ꯂꯩꯐꯝ ꯊꯣꯛꯇꯕꯗ ꯀꯥ ꯍꯦꯟꯅ ꯂꯩꯕ ꯑꯦꯡꯖꯥꯏꯇꯤꯁꯤꯕꯨ ꯑꯅꯥꯕ ꯑꯦꯡꯖꯥꯏꯇꯤ ꯅꯠꯇ꯭ꯔꯒ ꯑꯦꯡꯖꯥꯏꯇꯤ ꯗꯤꯁꯑꯣꯔꯗꯔ ꯍꯥꯏꯅ ꯀꯧꯋꯦꯕ꯫ ꯑꯦꯡꯖꯥꯏꯇꯤ ꯍꯥꯏꯔꯒꯗꯤ ꯑꯅꯥꯕ ꯅꯠꯇꯦꯕ, ꯂꯥꯏꯑꯣꯡꯅꯦꯕꯀꯣ꯫ ꯑꯦꯡꯖꯥꯏꯇꯤ ꯌꯥꯝ ꯇꯣꯏꯅ ꯍꯥꯏꯅꯩ ꯃꯌꯥꯝꯅ, ꯑꯦꯡꯖꯥꯏꯇꯤꯅꯦ, ꯑꯦꯡꯖꯥꯏꯇꯤꯅꯦꯅꯀꯣ꯫ ꯌꯥꯏ, ꯄꯥꯈꯠꯄ ꯍꯥꯏꯕꯅꯤ꯫ ꯑꯗꯨꯕꯨ ꯑꯅꯥꯕ ꯑꯃ ꯑꯣꯏꯅ ꯂꯥꯌꯦꯡꯕ ꯗꯔꯀꯥꯔ ꯑꯣꯏꯒꯗꯧꯔꯤꯕꯁꯤꯗꯤ ꯑꯦꯡꯖꯥꯏꯇꯤ ꯗꯤꯁꯑꯣꯔꯗꯔ ꯍꯥꯏꯔꯤꯁꯤꯅꯦꯕ꯫ ꯑꯦꯡꯖꯥꯏꯇꯤ ꯗꯤꯁꯑꯣꯔꯗꯔ ꯑꯣꯏꯔꯦ ꯍꯥꯏꯗꯤ ꯑꯩꯗꯤ ꯀꯃꯥꯏꯅ ꯈꯪꯅꯤ? ꯑꯩꯗꯤ ꯗꯥꯛꯇꯔꯁꯨ ꯅꯠꯇꯅ ꯍꯥꯏꯅ ꯀꯅꯥꯒꯨꯝꯕ ꯑꯃꯅ ꯍꯥꯏꯔꯛꯄ ꯌꯥꯏ꯫ ꯏꯔꯥꯏ ꯂꯥꯏꯕ ꯂꯣꯟꯗ ꯍꯥꯏꯔꯤꯕ ꯄꯥꯈꯠ ꯊꯨꯀꯠꯄꯁꯤꯅ ꯃꯔꯝ ꯑꯣꯏꯔꯀꯥꯟꯗ ꯑꯩꯒꯤ ꯅꯣꯡꯃꯒꯤ ꯇꯧꯒꯗꯕ ꯊꯕꯛꯇ ꯏꯊꯧꯗ ꯀꯥꯏꯔꯛꯄ, ꯑꯁꯣꯏ ꯑꯉꯥꯝ ꯊꯣꯛꯂꯛꯄ, ꯃꯤꯁꯇꯦꯛ ꯌꯥꯝ ꯊꯣꯛꯂꯛꯄ, ꯀꯟꯁꯦꯟꯇ꯭ꯔꯦꯁꯟ ꯃꯥꯡꯉꯛꯑꯕ ꯀꯣ, ꯇꯧꯒꯗꯕ ꯏꯊꯧꯗ ꯌꯥꯝꯅ ꯑꯄꯟꯕ ꯄꯤꯔꯕ, ꯍꯛꯆꯥꯡꯗ ꯅꯨꯡꯉꯥꯏꯇꯕ ꯌꯥꯝ ꯄꯤꯔꯕ, ꯑꯗꯨ ꯑꯣꯏꯔꯒꯗꯤ ꯃꯁꯤ ꯑꯦꯡꯖꯥꯏꯇꯤ ꯗꯤꯁꯑꯣꯔꯗꯔ, ꯑꯦꯡꯖꯥꯏꯇꯤꯒꯤ ꯑꯅꯥꯕꯅꯤ ꯍꯥꯏꯅ ꯑꯩꯈꯣꯏ ꯂꯧꯕ ꯌꯥꯏ꯫ ꯑꯗꯨꯒ ꯃꯥꯒꯤ ꯀꯣꯖꯦꯁꯁꯤꯡꯁꯤꯅ ꯀꯃꯥꯏ ꯀꯃꯥꯏꯅ ꯇꯧꯏ, ꯗꯣꯛꯇꯔ? ꯃꯥꯒꯤ ꯀꯣꯖꯦꯁꯁꯤꯡꯁꯤ ꯍꯧꯖꯤꯛꯀꯤ ꯊꯣꯛꯏꯕ ꯅꯣꯡꯃ ꯅꯣꯡꯃꯒꯤ ꯊꯧꯗꯣꯛ ꯋꯥꯊꯣꯛ ꯀꯣ, ꯑꯗꯨꯒ ꯑꯩꯈꯣꯏꯒꯤ ꯑꯀꯥꯏ ꯑꯇꯣꯏ, ꯔꯤꯂꯦꯁꯟꯁꯤꯞ ꯄ꯭ꯔꯣꯕ꯭ꯂꯦꯝ ꯅꯠꯇ꯭ꯔꯥ? ꯑꯗꯒꯤ ꯑꯄꯥꯝꯕ ꯄꯣꯠ ꯐꯪꯕ ꯐꯪꯗꯕ, ꯍꯥꯏꯕꯗꯤ ꯑꯩꯒꯤ ꯄꯩꯁꯥ ꯂꯩꯕ ꯂꯩꯇꯕ, ꯊꯕꯛ ꯐꯪꯕ ꯐꯪꯗꯕ, ꯑꯁꯤꯒꯨꯝꯕ ꯁꯣꯁꯦꯜ, ꯀꯩꯅꯣ, ꯑꯦꯟꯚꯥꯏꯔꯟꯃꯦꯟꯗ ꯊꯣꯛꯏꯕ ꯄꯣꯠ ꯆꯩ ꯃꯌꯥꯝꯁꯤꯅꯁꯨ ꯑꯩꯈꯣꯏꯗ ꯑꯦꯡꯖꯥꯏꯇꯤ ꯊꯣꯛꯍꯟꯕ ꯌꯥꯏ꯫ ꯈꯨꯗꯝ ꯑꯣꯏꯅ, ꯍꯟꯗꯛ ꯀꯣꯚꯤꯗ-19 ꯂꯥꯛꯄ ꯃꯇꯝꯁꯤꯗ ꯍꯥꯟꯅ ꯑꯦꯡꯖꯥꯏꯇꯤ ꯅꯥꯔꯝꯕ ꯃꯤꯁꯤꯡꯁꯦ ꯑꯗꯨꯛꯀꯤ ꯃꯇꯤꯛ ꯍꯦꯟꯅ ꯅꯥꯏꯌꯦꯕ꯫ ꯍꯤꯗꯥꯛ ꯆꯥꯔꯨꯗ꯭ꯔꯕ, ꯐꯔꯨꯔꯕ ꯃꯤꯒꯁꯦ ꯑꯃꯨꯛ ꯍꯟꯅ ꯅꯥꯔꯛꯏ꯫ ꯑꯗꯨꯒ ꯍꯥꯟꯅ ꯁꯨꯡꯅꯥ ꯅꯥꯖꯔꯝꯗꯕ ꯀꯅꯥꯒꯨꯝꯕꯁꯨ ꯑꯦꯡꯖꯥꯏꯇꯤꯅ ꯌꯥꯝ ꯀꯟꯅ ꯀꯟꯅ ꯅꯥꯏ ꯀꯣ꯫ ꯑꯗꯨꯅ ꯃꯁꯤꯃꯁꯨ ꯁꯣꯁꯤꯌꯦꯜ ꯀꯣꯖꯁꯤꯅꯁꯨ ꯑꯃ ꯑꯦꯡꯖꯥꯏꯇꯤ꯫ ꯑꯗꯒꯤ ꯑꯃꯅ ꯑꯩꯈꯣꯏꯒꯤ ꯅ꯭ꯌꯨꯔꯣꯇ꯭ꯔꯥꯟꯁꯃꯤꯇꯔ ꯍꯥꯏꯗꯅ ꯑꯩꯈꯣꯏꯅ ꯕ꯭ꯔꯦꯟꯅ ꯆꯂꯥꯏꯔꯤꯁꯦ ꯍꯥꯟꯅꯗꯤ ꯁꯥꯏꯀꯣꯂꯣꯖꯤꯀꯦꯜ ꯐꯦꯛꯇꯔ ꯉꯥꯛꯇꯅꯦꯅ ꯑꯩꯈꯣꯏꯅ ꯂꯧꯔꯝꯃꯤ꯫ ꯍꯧꯖꯤꯛꯇꯤ ꯃꯥ ꯕꯥꯏꯑꯣꯂꯣꯖꯤꯀꯦꯜ ꯐꯦꯛꯇꯔ ꯍꯥꯏꯗꯅ ꯕ꯭ꯔꯦꯟꯗ ꯌꯥꯎꯔꯤꯕ ꯀꯦꯃꯤꯀꯦꯜꯁꯤꯡꯁꯤꯒꯤ ꯃꯥꯒꯤ ꯕꯦꯂꯦꯟꯁ ꯈꯜ ꯀꯥꯏꯔꯛꯄꯗꯒꯤꯁꯨ ꯑꯅꯥꯕ ꯊꯣꯛꯑꯦ ꯍꯥꯏꯕꯁꯦ ꯑꯩꯈꯣꯏ ꯈꯪꯉꯦꯕ꯫ ꯑꯗꯨꯅ ꯑꯦꯡꯖꯥꯏꯇꯤꯁꯤꯗꯁꯨ ꯑꯩꯈꯣꯏ ꯅ꯭ꯌꯨꯔꯣꯇ꯭ꯔꯥꯟꯁꯃꯤꯇꯔꯁ ꯈꯔ ꯂꯩꯔꯤ, ꯁꯦꯔꯣꯇꯣꯅꯤꯟ, ꯑꯗꯨꯒ ꯗꯣꯄꯥꯃꯤꯟ, ꯀꯔꯤ ꯀꯔꯤ ꯑꯩꯈꯣꯏ ꯀꯣꯛꯀꯤꯁꯤ ꯆꯂꯥꯏꯅꯕ ꯀꯦꯃꯤꯀꯦꯜꯁ ꯍꯥꯏꯕ ꯇꯥꯔꯦ, ꯍꯣꯔꯃꯣꯟꯁꯀꯨꯝꯕ ꯑꯩꯈꯣꯏꯅ ꯅ꯭ꯌꯨꯔꯣꯇ꯭ꯔꯥꯟꯁꯃꯤꯇꯔꯁ ꯀꯧꯋꯦꯕꯀꯣ꯫ ꯍꯥꯏꯔꯤꯕꯁꯤꯡꯁꯤꯒꯤ ꯌꯥꯝꯅ ꯂꯩꯒꯗꯕ, ꯂꯩꯔꯣꯏꯗꯕ, ꯑꯅꯦꯝ ꯑꯋꯥꯡꯒꯤ ꯆꯥꯡꯁꯦ ꯈꯦꯠꯅꯕꯗꯒꯤꯁꯨ ꯑꯦꯡꯖꯥꯏꯇꯤ ꯊꯣꯛꯄ ꯌꯥꯏꯑꯕ꯫ ꯊꯧꯗꯣꯛ ꯋꯥꯊꯣꯛ ꯑꯝꯇ ꯊꯣꯛꯇꯕꯤꯗꯅꯤꯀꯣ ꯍꯥꯏꯁꯦ꯫ ꯅꯨꯡꯉꯥꯏꯅ ꯂꯩꯕ ꯏꯃꯨꯡ ꯑꯃꯗ, ꯍꯥꯏꯗꯤ, "ꯅꯪꯕꯨ ꯀꯩ ꯇꯧꯕꯒꯤ ꯅꯥꯔꯤꯅꯣ? ꯅꯪꯕꯨ ꯀꯔꯤ ꯋꯥꯠꯂꯤꯒꯦ?" ꯀꯥꯏꯅ ꯍꯥꯏꯕ ꯌꯥꯕ꯫ ꯍꯥꯏꯗꯤ ꯊꯕꯛꯁꯨ ꯇꯧꯔꯤꯕ, ꯃꯌꯨꯝ ꯃꯀꯩꯗꯁꯨ ꯈꯠꯅ ꯆꯩꯅꯕ ꯂꯩꯇꯕ, ꯄꯩꯁꯥꯁꯨ ꯃꯔꯥꯡ ꯀꯥꯏꯅ ꯐꯪꯕ, ꯌꯨꯝ ꯀꯩ ꯐꯖꯅ ꯂꯩꯕ ꯃꯤ ꯑꯃꯅꯁꯨ ꯃꯔꯝ ꯏꯔꯩ ꯂꯩꯇꯅ ꯑꯦꯡꯖꯥꯏꯇꯤꯁꯤ ꯅꯥꯕ ꯌꯥꯏꯑꯕ꯫ ꯀꯔꯤꯒꯨꯝꯕ ꯀꯥꯟꯗ ꯑꯩꯈꯣꯏꯒꯤ ꯍꯣꯔꯃꯣꯅꯦꯜ ꯏꯝꯕꯦꯂꯦꯟꯁ ꯂꯩꯕ, ꯍꯥꯏꯕꯗꯤ ꯍꯛꯆꯥꯡꯒꯤ ꯑꯇꯣꯞꯄ ꯑꯅꯥꯕ ꯂꯩꯕ ꯀꯥꯟꯗꯁꯨ ꯑꯦꯡꯖꯥꯏꯇꯤꯅ ꯂꯥꯏꯑꯣꯡ ꯑꯃ ꯑꯣꯏꯅ ꯎꯠꯄ ꯌꯥꯏꯀꯣ꯫ ꯈꯨꯗꯝ ꯑꯣꯏꯅ ꯃꯌꯥꯝꯅ ꯊꯥꯏꯔꯣꯏꯗ ꯍꯥꯏꯕꯗꯨ ꯇꯥꯕꯤꯔꯝꯃꯒꯅꯤ꯫ ꯇꯥꯔꯦ꯫ ꯊꯥꯏꯔꯣꯏꯗ ꯍꯣꯔꯃꯣꯟꯁꯦ ꯋꯥꯡꯕꯒꯤ ꯀꯟꯗꯤꯁꯟ ꯑꯃ, ꯅꯦꯝꯕꯒꯤ ꯀꯟꯗꯤꯁꯟ ꯑꯃ ꯂꯩꯌꯦ꯫ ꯋꯥꯡꯕꯒꯤ ꯀꯟꯗꯤꯁꯟꯁꯤꯕꯨ ꯍꯥꯏꯄꯔꯊꯥꯏꯔꯣꯏꯗꯤꯖꯝ ꯀꯧꯋꯦꯕ꯫ ꯃꯁꯤꯗ ꯑꯦꯡꯖꯥꯏꯇꯤꯁꯤ ꯌꯥꯝ ꯇꯣꯏꯅ ꯂꯣꯏꯅꯩ, ꯃꯥꯒꯤ ꯁꯤꯝꯇꯣꯝꯁꯦ꯫ ꯑꯗꯨꯃꯥꯏꯅ ꯇꯧꯗꯅ ꯍꯥꯔꯠꯀꯤ ꯑꯣꯏꯕ ꯑꯅꯥꯕ ꯈꯔꯗꯁꯨ ꯑꯦꯡꯖꯥꯏꯇꯤꯁꯤꯅ ꯂꯥꯏꯑꯣꯡ ꯑꯣꯏꯅ ꯊꯣꯛꯄ ꯌꯥꯎꯋꯦꯕ꯫ ꯁꯝꯂꯞꯅ ꯊꯝꯃꯕꯗ ꯍꯥꯏꯔꯤꯕ ꯃꯈꯜ ꯈꯔꯁꯦ ꯑꯁꯤꯅ ꯃꯔꯝ ꯑꯣꯏꯔꯒ ꯑꯦꯡꯖꯥꯏꯇꯤꯁꯦ ꯊꯣꯛꯀꯜꯂꯤ꯫ ꯑꯗꯨꯒ ꯑꯩꯈꯣꯏꯅ ꯍꯦꯔꯤꯗꯤꯇꯔꯤ ꯍꯥꯏꯗꯅ ꯃꯃꯥ ꯃꯄꯥꯁꯤꯡꯗ ꯂꯩꯕꯁꯦ ꯃꯆꯥ ꯃꯁꯨꯁꯤꯡꯗ ꯊꯪꯗꯩ꯫ ꯈꯨꯗꯝ ꯑꯣꯏꯅ ꯑꯩꯒꯤ ꯏꯃꯥꯗꯣ ꯑꯗꯨꯁꯨ ꯂꯥꯏꯃꯟ ꯂꯩꯈꯤꯕꯅꯤꯅꯦ, ꯂꯥꯏꯃꯟꯅꯦꯅ ꯃꯥꯁꯦ ꯐꯃꯨꯡꯗ ꯍꯦꯛ ꯆꯪꯉꯒ ꯃꯕꯨꯛ ꯅꯝꯃꯒ ꯍꯦꯛ ꯂꯩꯒꯜꯂꯤ꯫ ꯑꯗꯨꯒ ꯃꯆꯥꯅꯨꯄꯤꯗꯨꯁꯨ ꯑꯗꯨꯃꯥꯏꯅ ꯇꯧꯔꯛꯄ ꯀꯣ꯫ ꯃꯇꯝ ꯑꯃꯗ ꯑꯦꯡꯖꯥꯏꯇꯤꯁꯦ ꯈꯪꯗꯗꯅ ꯂꯥꯏꯃꯟꯅꯤ, ꯂꯥꯏꯃꯟꯅꯤ ꯍꯥꯏꯅ ꯍꯥꯏꯅꯔꯝꯃꯦꯕ ꯀꯣ꯫ ꯂꯥꯏꯃꯟ ꯍꯧꯔꯛꯑꯦ, ꯃꯥꯒꯤꯗꯣ ꯍꯧꯔꯛꯑꯦ, ꯑꯗꯨ ꯉꯥꯏꯍꯥꯛ ꯄꯣꯊꯥꯖꯔꯁꯅꯨ, ꯑꯃꯨꯛ ꯊꯣꯛꯆꯔꯛꯀꯅꯤ, ꯐꯔꯒ ꯑꯃꯨꯛ ꯊꯣꯛꯂꯛꯀꯅꯤ, ꯄꯨꯡꯈꯥꯏ ꯑꯃ ꯀꯔꯤ ꯑꯃ ꯂꯩꯔꯒ ꯀꯣ, ꯄꯣꯊꯥꯔꯀꯥꯟꯗ꯫ ꯃꯗꯣ ꯃꯇꯝꯗꯨꯗ ꯑꯩꯈꯣꯏꯅ ꯈꯪꯗꯕꯅꯤ, ꯑꯦꯡꯖꯥꯏꯇꯤ ꯃꯈꯜ ꯑꯃꯅꯦ꯫ ꯃꯊꯪꯗ ꯑꯩꯅ ꯗꯣꯛꯇꯔꯗ ꯂꯥꯛꯆꯅꯤꯡꯉꯤꯁꯦ, ꯑꯩꯈꯣꯏꯅ ꯖꯦꯅꯔꯦꯂꯤ ꯌꯦꯡꯕ ꯃꯇꯝꯗ ꯑꯦꯡꯖꯥꯏꯇꯤ ꯍꯥꯏꯕꯁꯤꯒ ꯗꯤꯄ꯭ꯔꯦꯁꯟ ꯍꯥꯏꯕꯒꯁꯤꯒ ꯌꯥꯝꯅ ꯃꯥꯟꯅꯅ ꯈꯟꯅꯩꯕ ꯑꯩꯈꯣꯏꯒꯤ ꯄꯕ꯭ꯂꯤꯛꯁꯤꯗ꯫ ꯑꯗꯨꯅ ꯑꯦꯡꯖꯥꯏꯇꯤ ꯍꯥꯏꯕꯁꯤꯒ ꯗꯤꯄ꯭ꯔꯦꯁꯟ ꯍꯥꯏꯕꯁꯤꯒ ꯀꯔꯤ ꯀꯔꯤꯗ ꯈꯦꯠꯅꯕꯒꯦ ꯍꯥꯏꯕꯗꯣ ꯑꯗꯨ ꯈꯤꯇꯪ ꯊꯝꯕꯤꯌꯨ꯫ ꯍꯥꯏꯔꯤꯕ ꯈꯦꯠꯅꯕ ꯑꯅꯤꯁꯤ ꯈꯪꯅꯅꯕꯒꯤꯗꯃꯛꯇ ꯑꯩꯈꯣꯏꯅ ꯑꯦꯡꯖꯥꯏꯇꯤ ꯍꯥꯏꯕꯁꯤ ꯀꯔꯤꯅꯣ, ꯑꯦꯡꯖꯥꯏꯇꯤ ꯍꯥꯏꯕꯁꯤꯒꯤ ꯂꯥꯏꯑꯣꯡꯁꯤ ꯀꯔꯝꯍꯥꯏꯅ ꯎꯠꯊꯣꯔꯛꯀꯅꯤ, ꯑꯗꯨꯒ ꯑꯩꯈꯣꯏꯅ ꯀꯔꯝꯅ ꯈꯪꯒꯅꯤ ꯍꯥꯏꯕꯁꯤ ꯍꯥꯟꯅ ꯈꯪꯕ ꯑꯃ ꯆꯪꯉꯤꯀꯣ꯫ ꯑꯦꯡꯖꯥꯏꯇꯤ ꯑꯁꯤ ꯑꯩꯈꯣꯏꯒꯤ ꯎꯠꯊꯣꯔꯛꯄ ꯃꯇꯝꯗ ꯃꯥꯁꯤ ꯍꯛꯆꯥꯡꯒꯤ ꯑꯣꯏꯕ ꯂꯥꯏꯑꯣꯡ ꯈꯔꯒ, ꯑꯗꯨꯒ ꯄꯨꯛꯅꯤꯡ ꯋꯥꯈꯜꯒꯤ ꯑꯣꯏꯕ ꯂꯥꯏꯑꯣꯡ ꯈꯔꯒ ꯊꯣꯛꯂꯛꯀꯅꯤ ꯀꯣ꯫ ꯍꯛꯆꯥꯡꯒꯤ ꯑꯣꯏꯕ ꯂꯥꯏꯑꯣꯡꯗꯗꯤ ꯀꯔꯤ ꯇꯧꯒꯦ ꯍꯥꯏꯔꯀꯥꯟꯗ, ꯑꯩꯈꯣꯏꯒꯤ ꯁꯣꯔ ꯏꯐꯨꯟ ꯐꯨꯟꯕ, ꯈꯅꯥꯎ ꯆꯔꯝ ꯐꯨꯟꯕꯒꯨꯝꯕ, ꯑꯗꯒꯤ ꯊꯥꯖꯤꯟꯗ ꯀꯔꯤꯅꯣꯝꯃ ꯇꯥꯎꯈꯠꯂꯛꯄ, ꯑꯩꯈꯣꯏ ꯕꯇꯔꯐ꯭ꯂꯥꯏ ꯏꯟ ꯗ ꯁ꯭ꯇꯣꯃꯛ ꯍꯥꯏ ꯏꯪꯂꯤꯁꯇꯗꯤ꯫ ꯀꯔꯤꯒꯨꯝꯕ ꯑꯃ ꯁ꯭ꯋꯥꯏꯗ ꯏꯇꯥꯎ ꯇꯥꯎꯈꯠꯄ, ꯏꯐꯨꯟ ꯐꯨꯟꯒꯠꯄꯗꯧꯅ ꯈꯟꯕ꯫ ꯁꯣꯔ ꯍꯣꯟꯕ ꯃꯇꯝꯗ ꯆꯥꯅꯤꯡ ꯇꯥꯅ ꯍꯣꯟꯊꯕ ꯉꯝꯗꯕ, ꯃꯇꯦꯛꯇ ꯍꯣꯟꯕꯗꯧꯅ ꯇꯧꯕ, ꯁꯣꯔ ꯍꯣꯟꯕ ꯋꯥꯏ ꯍꯥꯏ ꯑꯅꯥꯕꯁꯤꯡꯅ꯫ ꯆꯦꯁ ꯄꯦꯟ ꯑꯣꯏꯕ ꯌꯥꯏ, ꯕꯣꯗꯤ ꯑꯦꯛ ꯑꯦꯟ ꯄꯦꯟ ꯑꯣꯏꯕ ꯌꯥꯏ꯫ ꯆꯦꯁ ꯄꯦꯟꯁꯤꯅ ꯑꯣꯏꯔꯣꯝꯗ ꯇꯣꯏꯅ ꯇꯧꯔꯛꯄ ꯇꯥꯔꯒꯗꯤ ꯑꯣꯏꯗ ꯍꯥꯔꯠ ꯂꯩ ꯍꯥꯏꯕꯁꯤꯗꯤ ꯃꯤ ꯑꯌꯥꯝꯕꯅ ꯈꯪꯕꯅꯤꯅ, ꯑꯩ ꯍꯥꯔꯠꯁꯤ ꯐꯦꯜ ꯑꯣꯏꯗꯧꯔ ꯃꯥꯜꯂꯦꯅ ꯈꯜꯂꯒ ꯀꯥꯔꯗꯤꯑꯣꯂꯣꯖꯤꯁꯇ ꯆꯠꯄꯁꯨ ꯌꯥꯝ ꯇꯣꯏꯅ ꯌꯥꯎꯏ꯫ ꯑꯗꯨꯒ ꯂꯣꯏꯅ ꯂꯣꯏꯅꯅ ꯃꯤꯍꯨꯟ ꯆꯣꯡꯕꯁꯦ, ꯃꯁꯤ ꯌꯥꯝ ꯇꯣꯏꯅ ꯂꯣꯏꯅꯩ꯫ ꯃꯤꯍꯨꯟ ꯆꯣꯡꯕ, ꯈꯨꯗꯥꯡ ꯃꯤꯍꯨꯟ ꯌꯦꯡꯕ ꯀꯥꯟꯗꯁꯨ ꯌꯥꯝꯅ ꯊꯨꯅ ꯃꯤꯍꯨꯟ ꯍꯨꯟꯕ, ꯃꯁꯤꯕꯨ ꯑꯩꯈꯣꯏꯅ ꯄꯥꯜꯄꯤꯇꯦꯁꯟ ꯀꯧꯏ꯫ ꯄꯥꯜꯄꯤꯇꯦꯁꯟ ꯇꯧꯕꯁꯤꯃ ꯑꯦꯡꯖꯥꯏꯇꯤꯒ ꯌꯥꯝ ꯇꯣꯏꯅ ꯂꯣꯏꯅꯕ ꯄꯣꯠ ꯑꯃꯅꯤ꯫ ꯑꯗꯨꯒ ꯂꯣꯏꯅ ꯂꯣꯏꯅꯅ ꯑꯩꯈꯣꯏꯅ ꯀꯩꯅꯣꯒꯤ ꯀꯣꯛ ꯉꯥꯎꯐꯤꯡ ꯉꯥꯎꯐꯤꯡ ꯇꯧꯕ, ꯀꯣ, ꯀꯣꯛꯁꯦ ꯍꯦꯛ ꯏꯜꯂꯛꯄꯒꯨꯝ ꯃꯥꯟꯕ, ꯍꯤ ꯇꯣꯡꯕꯒꯤ ꯃꯑꯣꯡꯗ ꯁꯨꯃꯥꯏꯅ ꯍꯥꯏꯕꯒꯨꯝꯅ ꯇꯧꯕ, ꯑꯁꯤꯁꯨ ꯌꯥꯝ ꯇꯣꯏꯅ ꯊꯦꯡꯅꯩ꯫ ꯑꯗꯨꯒ ꯆꯥꯅꯤꯡ ꯊꯛꯅꯤꯡꯕ ꯄꯣꯛꯇꯕ, ꯆꯥꯔꯒꯁꯨ ꯈꯤꯇꯪ ꯆꯥꯔꯒ ꯑꯣꯛꯄꯒꯨꯝꯕ, ꯑꯗꯨꯁꯨ ꯌꯥꯝ ꯇꯣꯏꯅ ꯊꯦꯡꯅꯩ, ꯀꯣ꯫ ꯑꯗꯣ ꯁꯔ, ꯇꯨꯝꯕ ꯌꯥꯗꯕꯁꯦ, ꯁꯤꯒꯤꯁꯨ ꯃꯥꯒꯤ ꯁꯤꯝꯇꯝꯁ ꯃꯔꯛꯇ ꯆꯜꯂꯛꯀꯗꯣꯏꯔꯥ? ꯌꯥꯝ ꯆꯜꯂꯛꯀꯅꯤ, ꯌꯥꯝ ꯆꯜꯂꯛꯀꯅꯤ꯫ ꯇꯨꯝꯕ ꯌꯥꯗꯕꯁꯤ ꯌꯥꯝ ꯑꯆꯧꯕ, ꯇꯨꯝꯕ ꯌꯥꯗꯕꯁꯤ ꯑꯩꯈꯣꯏꯒꯤ ꯑꯦꯡꯖꯥꯏꯇꯤꯒꯤ ꯂꯥꯏꯑꯣꯡ ꯑꯃꯅꯤ, ꯀꯣ꯫ ꯑꯗꯨꯅ ꯇꯨꯝꯕ ꯃꯇꯦꯛ ꯃꯇꯦꯛ ꯀꯥꯏꯕ, ꯇꯨꯝꯊꯔꯨꯔꯒ ꯃꯤꯀꯞ ꯊꯣꯛꯂꯛꯄ, ꯇꯨꯝꯊꯕ ꯌꯥꯗꯕ, ꯀꯣ, ꯏꯅꯤꯁꯤꯌꯦꯁꯟ ꯌꯥꯗꯕꯁꯦ ꯌꯥꯝ ꯇꯣꯏꯅ ꯊꯣꯛꯏ꯫ ꯑꯗꯨꯒ ꯄꯨꯛꯅꯤꯡ ꯋꯥꯈꯜꯗꯅ ꯑꯀꯤꯕ ꯐꯥꯎꯕ, ꯃꯁꯤ ꯑꯩꯕꯨ ꯉꯥꯎꯔ ꯆꯠꯈ꯭ꯔꯗ꯭ꯔꯥ, ꯑꯩꯕꯨ ꯋꯥꯟꯊꯔꯗ꯭ꯔꯥ, ꯑꯩꯕꯨ ꯁꯤꯔꯗ꯭ꯔꯥ, ꯑꯩꯕꯨ ꯑꯆꯧꯕ ꯑꯅꯥꯕ ꯑꯃ ꯅꯥꯔꯖꯥꯠꯂꯥ, ꯑꯩ ꯐꯔꯔꯣꯏꯗ꯭ꯔꯥ, ꯑꯩ ꯏꯆꯥ ꯏꯁꯨꯁꯤ ꯌꯣꯛ ꯉꯝꯃꯔꯣꯏꯗ꯭ꯔꯥ, ꯑꯗꯒꯤ ꯀꯣꯟꯁꯦꯟꯇ꯭ꯔꯦꯁꯟ ꯉꯝꯗꯕ, ꯀꯥꯎꯒꯟꯕꯒꯤ ꯄꯣꯠꯁꯤ ꯑꯃꯨꯛ ꯂꯥꯛꯀꯅꯤꯀꯣ꯫ ꯑꯗꯨꯒ ꯕꯤꯍꯦꯕꯤꯌꯔꯦꯜ ꯑꯦꯁꯄꯦꯛꯇꯅ ꯀꯃꯥꯏꯅ ꯇꯧꯒꯦꯕꯨ ꯌꯦꯡꯕ ꯀꯥꯟꯗ ꯃꯥꯁꯦ ꯇꯪꯗꯨ ꯂꯩꯇꯥꯗꯕ, ꯔꯦꯁꯂꯦꯁ ꯑꯣꯏꯕ, ꯑꯩꯈꯣꯏꯅ ꯆꯧꯀ꯭ꯔꯤꯃꯛꯇ ꯐꯝꯃꯁꯨꯅꯦ, ꯆꯧꯀ꯭ꯔꯤꯗ ꯁꯨꯃꯥꯏꯅ ꯅꯦꯅꯥ ꯇꯥꯅ ꯐꯝꯕ ꯌꯥꯗꯕ, ꯆꯧꯀ꯭ꯔꯤꯒꯤ ꯃꯆꯦꯛꯇ ꯐꯝꯕ, ꯑꯃꯨꯛ ꯍꯦꯛ ꯍꯧꯒꯠꯄ, ꯑꯃꯨꯛ ꯍꯦꯛ ꯆꯠꯄ, ꯌꯦꯡꯕꯗ ꯃꯥꯁꯦ ꯄꯨꯛꯅꯤꯡ ꯌꯥꯝ ꯂꯥꯡꯕꯁꯦ ꯑꯗꯨꯝ ꯎꯏꯌꯦ ꯃꯌꯥꯝꯅꯁꯨ꯫ ꯁꯤꯅ ꯃꯥꯒꯤ ꯕꯤꯍꯦꯕꯤꯌꯔꯦꯜ ꯀꯝꯄꯣꯅꯦꯟ꯫ ꯑꯗꯩ ꯈꯪꯁꯥꯎ ꯈꯣꯡꯁꯥꯎ ꯁꯥꯎꯔꯛꯄ ꯌꯥꯏ, ꯏꯔꯤꯇꯦꯕꯜ ꯑꯣꯏꯔꯛꯄ ꯌꯥꯏ ꯀꯣ꯫ ꯑꯗꯨꯒꯤ ꯉꯁꯥꯏ ꯅꯪꯅ ꯍꯥꯏꯕ ꯇꯨꯝꯕ ꯌꯥꯗꯕ, ꯆꯥꯕ ꯌꯥꯗꯕ, ꯑꯗꯨꯁꯨ ꯌꯥꯝ ꯆꯥꯎꯕ ꯀꯩꯅꯣ ꯑꯃꯅꯤ, ꯁꯤꯝꯇꯣꯝ ꯑꯃꯅꯤ꯫ ꯑꯗꯨ ꯁꯤꯅ ꯑꯦꯡꯖꯥꯏꯇꯤ ꯀꯧꯔꯦ꯫ ꯑꯗꯣ ꯑꯦꯡꯖꯥꯏꯇꯤꯁꯤꯁꯨ ꯑꯝꯕ꯭ꯔꯦꯂꯥ ꯇꯥꯔꯝ ꯑꯃꯅꯤ, ꯃꯥꯒꯤ ꯃꯅꯨꯡꯗ ꯃꯈꯜ ꯃꯌꯥꯝ ꯑꯃ ꯂꯩꯔꯤ꯫ ꯖꯦꯅꯔꯦꯂꯥꯏꯖ ꯑꯦꯡꯖꯥꯏꯇꯤ ꯗꯤꯁꯑꯣꯔꯗꯔ ꯍꯥꯏꯕ ꯑꯃ, ꯄꯦꯅꯤꯛ ꯗꯤꯁꯑꯣꯔꯗꯔ ꯍꯥꯏꯕ ꯑꯃ ꯀꯣ, ꯑꯗꯒꯤ ꯁ꯭ꯄꯦꯁꯤꯐꯤꯛ ꯐꯣꯕꯤꯌꯥ ꯍꯥꯏꯕ ꯑꯃ ꯂꯩ ꯀꯣ꯫ ꯑꯇꯩꯁꯨ ꯂꯩ, ꯑꯩꯅ ꯑꯍꯨꯝꯁꯤ ꯂꯧꯈꯠꯀꯦ꯫ ꯖꯦꯅꯔꯦꯂꯥꯏꯖ ꯑꯦꯡꯖꯥꯏꯇꯤ ꯗꯤꯁꯑꯣꯔꯗꯔ ꯍꯥꯏꯕꯁꯤꯗꯤ ꯑꯩꯈꯣꯏꯒꯤ ꯅꯥꯔꯤꯕ ꯃꯤꯁꯤꯗ ꯑꯩ ꯁꯤꯒꯤ ꯃꯔꯝꯅ ꯄꯥꯈꯠꯂꯤꯅꯤ ꯍꯥꯏꯁꯦ ꯂꯩꯇꯕ꯫ ꯍꯥꯏꯗꯤ ꯑꯩ ꯏꯆꯥ ꯅꯥꯕꯒꯤꯅꯤ, ꯀꯣꯚꯤꯗ ꯂꯥꯛꯄꯒꯤꯅꯤ, ꯅꯠꯇ꯭ꯔꯒ ꯄꯔꯤꯈꯥ ꯃꯌꯥꯒꯤꯅꯤ ꯍꯥꯏꯕ ꯂꯩꯇꯕ꯫ ꯃꯔꯝ ꯂꯩꯇꯅ ꯐ꯭ꯔꯤ ꯐ꯭ꯂꯣꯇꯤꯡ ꯑꯦꯡꯖꯥꯏꯇꯤ ꯀꯧꯏ꯫ ꯑꯗꯨꯝ ꯂꯥꯛꯆꯔꯕ ꯑꯦꯡꯖꯥꯏꯇꯤꯁꯦ꯫ ꯑꯗꯨꯒ ꯄꯦꯅꯤꯛ ꯗꯤꯁꯑꯣꯔꯗꯔ ꯍꯥꯏꯕꯁꯤꯅ ꯅꯨꯃꯤꯠ ꯆꯨꯞꯄ ꯂꯩꯔꯣꯏ ꯃꯥꯗꯤ꯫ ꯉꯥꯏꯍꯥꯛꯇꯪ ꯂꯥꯛꯄ ꯀꯥꯟꯁꯤꯗ ꯅꯣꯡꯂꯩ ꯅꯨꯡꯁꯤꯠ ꯇꯧꯅ ꯁꯗꯟ ꯄꯤꯛꯁꯦ 10 ꯃꯤꯅꯠꯁꯀꯤ ꯃꯅꯨꯡꯗ ꯌꯥꯝ ꯀꯟꯅ ꯅꯥꯔꯕ ꯑꯦꯡꯖꯥꯏꯇꯤꯁ ꯄꯥꯈꯠꯂ, ꯑꯩ ꯈꯨꯗꯛꯁꯤꯗ ꯑꯩ ꯁꯤꯗꯣꯔ ꯃꯥꯜꯂꯦ, ꯈꯨꯗꯛꯁꯤꯗ ꯑꯩ ꯋꯥꯟꯊꯗꯣꯔ ꯃꯥꯜꯂꯦꯅ ꯃꯥꯅ ꯐꯥꯎꯒꯅꯦꯕꯀꯣ꯫ ꯑꯗꯨꯕꯨ ꯋꯤꯗꯤꯟ ꯐ꯭ꯌꯨ ꯃꯤꯅꯠꯁ ꯃꯥ ꯇꯞꯅ ꯍꯟꯊꯔꯒ ꯍꯥꯟꯅꯩ ꯑꯗꯨꯃꯥꯏꯅ ꯂꯩꯈꯤꯅꯦꯕ꯫ ꯑꯗꯨꯕꯨ ꯑꯇꯩ ꯃꯇꯝꯁꯦ, ꯍꯧꯗꯕ ꯃꯇꯝꯁꯤꯁꯨ ꯃꯥ ꯑꯗꯨꯝ ꯋꯥꯔꯒ ꯂꯩ꯫ ꯀꯔꯤꯒꯤꯅꯣ ꯍꯥꯏꯔꯒ, ꯅꯍꯥꯟꯃꯨꯛꯀꯤ ꯑꯗꯨꯃꯥꯏꯅ ꯑꯩ ꯍꯧꯔꯛꯑꯗꯤ, ꯀꯅꯥꯝꯇ ꯌꯨꯝꯗ ꯃꯤ ꯂꯩꯇ꯭ꯔꯗꯤ ꯑꯩ ꯀꯅꯥꯅ ꯌꯦꯡꯕꯤꯅꯤ? ꯂꯝ ꯆꯠꯊꯣꯛꯑꯁꯨ, ꯑꯁ, ꯑꯩ ꯂꯝꯕꯤꯗ ꯍꯧꯔꯛꯑꯗꯤ ꯀꯃꯥꯏꯅ ꯇꯧꯅꯤ ꯍꯥꯏꯅ ꯂꯝ ꯆꯠꯊꯣꯛꯇꯦ꯫ ꯆꯠꯊꯣꯛꯑꯁꯨ ꯃꯤ ꯑꯃ ꯄꯨꯔꯒ ꯆꯠꯂꯤ꯫ ꯑꯗꯨꯒ ꯌꯨꯝꯗ ꯂꯩꯔꯁꯨ ꯅꯣꯏ ꯆꯠꯊꯣꯛꯈꯤꯅꯨ, ꯑꯩ ꯏꯇꯣꯝꯇ ꯊꯝꯕꯤꯒꯅꯨꯅ ꯍꯥꯏ꯫ ꯑꯁꯨꯃꯥꯏꯅ ꯄꯦꯅꯤꯛ ꯗꯤꯁꯑꯣꯔꯗꯔ ꯀꯧꯕ ꯑꯅꯥꯕ ꯑꯃ ꯂꯩ꯫ ꯑꯗꯨꯒ ꯁ꯭ꯄꯦꯁꯤꯐꯤꯛ ꯐꯣꯕꯤꯌꯥ ꯍꯥꯏꯁꯤꯅ ꯀꯃꯥꯏꯅ ꯇꯧꯒꯦꯕꯨ, ꯌꯨꯝꯗ ꯂꯩꯀꯥꯟꯗꯗꯤ ꯍꯔꯥꯎ ꯍꯔꯥꯎ ꯅꯨꯡꯉꯥꯏꯅ ꯂꯩꯅꯤ, ꯁ꯭ꯇꯦꯖꯁꯤꯗ ꯀꯥꯈꯠꯂꯒ ꯋꯥ ꯉꯥꯡꯉꯨ, ꯅꯠꯇ꯭ꯔꯒ ꯅꯪ ꯌꯦꯡꯕ ꯂꯥꯛꯇꯣꯔꯦ ꯅꯨꯄꯥ ꯃꯌꯥꯝ ꯍꯥꯏꯔꯒꯗꯤ ꯃꯥꯁꯦ ꯌꯥꯝ ꯄꯥꯈꯠꯄ꯫ ꯑꯗꯒꯤ ꯁ꯭ꯀꯨꯜꯗ ꯔꯤꯁꯥꯏꯇꯦꯁꯟ ꯑꯃ ꯊꯤꯌꯨ, ꯅꯠꯇ꯭ꯔꯒ ꯑꯣꯖꯥꯗ ꯋꯥ ꯑꯃ ꯍꯥꯏꯔꯨꯆꯣ ꯍꯥꯏꯔꯒꯗꯤ ꯃꯥꯁꯦ ꯌꯥꯝ ꯄꯥꯈꯠꯄ꯫ ꯑꯗꯩ ꯃꯌꯥꯝ ꯆꯥꯛ ꯆꯥꯃꯤꯟꯅꯗꯣꯔꯦ ꯍꯥꯏꯔꯒꯗꯤ ꯃꯥꯁꯤ ꯆꯥꯕ ꯀꯥꯟꯗ ꯑꯩ ꯆꯤꯝꯕꯥꯟꯗ ꯇꯩꯈꯤꯗ꯭ꯔꯥ, ꯑꯗꯩ ꯆꯥꯃꯁ ꯇꯥꯈꯤꯗ꯭ꯔꯥ, ꯑꯗꯩ ꯐꯨꯔꯤꯠꯇ ꯄꯛꯀꯗ꯭ꯔꯥ ꯀꯥꯏꯅ ꯄꯪꯈꯟ ꯈꯜꯂꯒ, ꯑꯗꯨꯝ ꯌꯨꯝꯗ ꯅꯨꯡꯇꯤꯒꯤ ꯆꯥꯔꯤꯕ ꯆꯥꯛꯇꯣ ꯃꯌꯥꯝ ꯃꯥꯡꯗ ꯆꯥꯕ ꯉꯝꯗꯕ ꯀꯣ꯫ ꯑꯗꯒꯤ ꯃꯌꯥꯝ ꯇꯣꯏꯂꯦꯠ ꯆꯪꯅꯔꯦ, ꯇꯣꯏꯂꯦꯠ ꯆꯪꯕꯁꯦ ꯃꯤ ꯃꯌꯥꯝꯅ ꯑꯩ ꯆꯪꯈꯤꯕ ꯎꯒꯗ꯭ꯔꯥ ꯈꯣꯠꯀꯗ꯭ꯔꯥ ꯍꯥꯏꯅ ꯈꯟꯕꯗ ꯀꯟꯁꯤꯌꯁ ꯑꯣꯏꯃꯟꯈꯤꯗꯅ ꯆꯪꯉꯝꯗꯕ꯫ ꯁꯤꯕꯨ ꯑꯩꯈꯣꯏꯅ ꯁꯣꯁꯤꯌꯦꯜ ꯐꯣꯕꯤꯌꯥ ꯀꯧꯋꯦ꯫ ꯁꯤꯁꯨ ꯑꯦꯡꯖꯥꯏꯇꯤ ꯃꯈꯜ ꯑꯃꯅꯦꯕꯀꯣ꯫ ꯑꯗꯨꯅ ꯑꯦꯡꯖꯥꯏꯇꯤꯒꯤꯁꯦ ꯃꯇꯝ ꯂꯩꯇꯕꯅꯤꯅ ꯑꯩꯅ ꯁꯤ ꯈꯛꯇꯪ ꯍꯥꯏꯔꯒꯦ꯫ ꯑꯗꯨꯒ ꯉꯁꯥꯏ ꯅꯪꯅ ꯍꯪꯈꯤꯕ ꯗꯤꯄ꯭ꯔꯦꯁꯟꯒ ꯀꯔꯤ ꯈꯦꯠꯅꯩ ꯍꯥꯏꯕꯗꯣ, ꯗꯤꯄ꯭ꯔꯦꯁꯟꯒꯤꯁꯨ ꯅꯣꯡꯃ ꯐꯖꯅ ꯃꯄꯨꯡ ꯐꯥꯅ ꯉꯥꯡꯅꯁꯤ꯫ ꯑꯗꯣ ꯉꯁꯤ ꯍꯥꯏꯕ ꯀꯥꯟꯗ ꯃꯥꯒꯤ ꯀꯣꯔ ꯁꯤꯝꯇꯣꯝ ꯈꯔꯗꯤ ꯑꯩ ꯍꯥꯏꯒꯦꯀꯣ꯫ ꯗꯤꯄ꯭ꯔꯦꯁꯟ ꯇꯧꯕ ꯃꯇꯝꯗꯗꯤ ꯄꯥꯈꯠꯄꯁꯤꯅ ꯃꯔꯨꯑꯣꯏꯕ ꯁꯤꯝꯇꯣꯝ ꯑꯣꯏꯗꯦ꯫ ꯗꯤꯄ꯭ꯔꯦꯁꯟ ꯇꯧꯕ ꯃꯇꯝꯗꯗꯤ ꯄꯨꯛꯅꯤꯡ ꯋꯥꯕꯁꯤꯅ ꯃꯔꯨꯑꯣꯏꯕ ꯁꯤꯝꯇꯣꯝ ꯑꯣꯏꯅꯤ ꯀꯣ꯫ ꯄꯨꯛꯅꯤꯡꯁꯤ ꯅꯨꯡꯉꯥꯏꯐꯝ ꯈꯪꯗꯕ, ꯋꯥꯕ, ꯃꯁꯤ ꯅꯣꯡꯃꯒꯤ ꯃꯅꯨꯡꯗ ꯑꯌꯥꯝꯕ ꯃꯇꯝ, ꯍꯞꯇꯥ ꯑꯃꯒꯤ ꯃꯅꯨꯡꯗ ꯑꯌꯥꯝꯕ ꯃꯇꯝ ꯋꯥꯔꯒ ꯂꯩꯒꯅꯤ, ꯑꯗꯨꯒ ꯌꯥꯝꯗ꯭ꯔꯕꯗ ꯍꯞꯇꯥ 2 ꯑꯣꯏꯒꯗꯕ ꯀꯣ꯫ ꯑꯗꯨꯒ ꯋꯥꯕ, ꯄꯨꯛꯅꯤꯡ ꯋꯥꯕꯁꯤꯒ ꯂꯣꯏꯅ ꯂꯣꯏꯅꯅ ꯏꯟꯑꯦꯕꯤꯂꯤꯇꯤ ꯇꯨ ꯑꯦꯟꯖꯣꯏ ꯍꯥꯏ꯫ ꯑꯩꯅ ꯍꯥꯟꯅ ꯅꯨꯡꯉꯥꯏꯖꯔꯝꯕ, ꯇꯤꯚꯤ ꯌꯦꯡꯕꯗ ꯅꯨꯡꯉꯥꯏꯔꯝꯕ, ꯇꯣꯝ ꯇꯤꯚꯤ ꯇꯥꯔꯒ ꯅꯨꯡꯉꯥꯏꯔꯝꯕ, ꯏꯁꯩ ꯁꯛꯑꯒ ꯅꯨꯡꯉꯥꯏꯔꯝꯕ, ꯑꯉꯥꯡ ꯂꯛꯅꯔꯒ ꯅꯨꯡꯉꯥꯏꯕ, ꯁꯅꯥ ꯌꯥꯝ ꯁꯤꯖꯤꯜꯂꯒ ꯅꯨꯡꯉꯥꯏꯕ ꯀꯥꯁꯦ ꯗꯤꯄ꯭ꯔꯦꯁꯟ ꯇꯧꯀꯥꯟꯗꯗꯤ ꯑꯃꯠꯇ ꯄꯥꯝꯃꯛꯑꯣꯏ ꯀꯣ꯫ ꯃꯥ ꯇꯨꯃꯤꯟꯅ ꯂꯩꯒꯦ ꯍꯥꯏꯔꯛꯀꯅꯤ꯫ He will be withdrawn ꯀꯣ꯫ ꯆꯤꯛꯅ ꯃꯇꯣꯝꯇ ꯂꯩꯒꯦ ꯍꯥꯏꯔꯛꯀꯅꯤ꯫ ꯀꯦꯅꯤꯡꯕ, ꯄꯣꯛꯅꯤꯡꯕ, ꯁꯦꯠꯅꯤꯡ ꯆꯥꯅꯤꯡꯕ ꯄꯣꯛꯂꯛꯑꯣꯏ, ꯃꯁꯝ ꯃꯅꯥ ꯍꯥꯠꯅꯤꯡꯉꯛꯑꯣꯏ ꯀꯣ꯫ ꯑꯗꯨꯒ ꯑꯍꯨꯝꯁꯨꯕ ꯄꯣꯏꯟꯠꯅ ꯏꯖꯤ ꯐꯦꯇꯤꯒꯦꯕꯤꯂꯤꯇꯤ ꯍꯥꯏ꯫ ꯊꯕꯛꯁꯦ ꯇꯧꯕ ꯍꯧꯗ꯭ꯔꯤꯉꯩꯗ ꯍꯦꯟꯅ ꯋꯥꯔꯕ꯫ ꯍꯥꯏꯗꯤ ꯑꯩꯒꯤ ꯃꯃꯥꯡꯒꯤ ꯄꯨꯈ꯭ꯔꯤꯗꯒꯤ ꯏꯁꯤꯡ ꯕꯥꯇꯤꯟ ꯑꯃ ꯄꯨꯔꯛꯄꯁꯦ ꯀꯩꯁꯨ ꯅꯠꯇꯦꯕ, ꯑꯩ ꯅꯨꯡꯇꯤꯒꯤ 10ꯔꯛ ꯄꯨꯔꯛꯑꯝꯃꯤꯅꯦꯕ꯫ ꯑꯗꯣ ꯗꯤꯄ꯭ꯔꯦꯁꯟ ꯅꯥꯔꯀꯥꯟꯗꯗꯤ ꯑꯩꯁꯦ ꯃꯔꯛꯇ ꯊꯝꯃꯒ ꯂꯥꯛꯀꯅꯦꯕ, ꯍꯥꯏꯕꯗꯤ ꯉꯝꯃꯣꯏꯕ꯫ ꯑꯗꯨꯛꯀꯤ ꯃꯇꯤꯛ ꯍꯥꯟꯅ ꯇꯧꯔꯝꯕ ꯊꯕꯛꯁꯤꯡꯁꯦ ꯇꯧꯕ ꯉꯝꯃꯔꯣꯏꯕ, ꯏꯖꯤ ꯐꯦꯇꯤꯒꯦꯕꯤꯂꯤꯇꯤ꯫ ꯑꯗꯨꯒ ꯂꯣꯏꯅ ꯂꯣꯏꯅꯅ ꯆꯥꯕ ꯌꯥꯗꯕ, ꯇꯨꯝꯕ ꯌꯥꯗꯕ, ꯑꯗꯒꯤ ꯀꯟꯁꯦꯟꯇ꯭ꯔꯦꯁꯟ ꯌꯥꯗꯕ, ꯀꯥꯎꯒꯟꯕ ꯀꯣ, ꯑꯗꯨꯒ ꯁꯥꯎꯒꯟꯕ, ꯑꯗꯒꯤ ꯅꯨꯄꯥ ꯅꯨꯄꯤ ꯂꯩꯃꯤꯟꯅꯕꯒꯤ ꯑꯄꯥꯝꯕ ꯅꯨꯡꯉꯥꯏꯕ ꯐꯥꯎꯔꯛꯇꯕ, ꯑꯗꯒꯤ ꯈꯔ ꯁꯤꯚꯤꯌꯔ ꯀꯦꯁꯇꯅ ꯁꯤꯅꯤꯡꯕ ꯐꯥꯎꯔꯛꯄꯒꯨꯝꯕ, ꯑꯁꯤꯒꯨꯝꯕ ꯃꯌꯥꯝꯁꯤꯅ ꯗꯤꯄ꯭ꯔꯦꯁꯟ꯫ ꯑꯗꯨꯒ ꯗꯤꯄ꯭ꯔꯦꯁꯟ ꯇꯧꯕ ꯃꯇꯝꯗ ꯑꯦꯡꯖꯥꯏꯇꯤꯒꯤ ꯂꯥꯏꯑꯣꯡ ꯈꯔ ꯌꯥꯎꯕ ꯌꯥꯏ꯫ ꯑꯦꯡꯖꯥꯏꯇꯤ ꯀꯨꯏꯅ ꯇꯧꯔꯛꯄ ꯃꯇꯝꯗ ꯗꯤꯄ꯭ꯔꯦꯁꯟ ꯑꯣꯜꯂꯛꯄ ꯌꯥꯏ꯫ ꯑꯗꯨꯅ ꯃꯤꯁꯤꯡꯁꯤꯅꯗꯤ, ꯂꯦꯃꯦꯟꯁꯤꯡꯁꯤꯅꯗꯤ ꯑꯅꯤꯁꯤ ꯏꯃꯥꯟ ꯃꯥꯟꯅꯕ ꯅꯠꯇ꯭ꯔꯒ ꯃꯤꯛꯁ ꯇꯧꯕ ꯑꯣꯏꯅ ꯈꯜꯂꯦꯕ꯫ ꯑꯗꯨꯕꯨ ꯇꯁꯦꯡꯅꯃꯛꯁꯨ ꯃꯤ ꯑꯃꯗ ꯃꯤꯛꯁ ꯑꯦꯡꯖꯥꯏꯇꯤ ꯗꯤꯄ꯭ꯔꯦꯁꯟ ꯍꯥꯏꯅ, ꯑꯦꯡꯖꯥꯏꯇꯤꯁꯨ ꯆꯞ ꯆꯥꯅ ꯑꯗꯨꯝ ꯇꯧꯕ, ꯗꯤꯄ꯭ꯔꯦꯁꯟꯁꯨ ꯆꯞ ꯆꯥꯅ ꯑꯗꯨꯝ ꯇꯧꯕ, ꯑꯅꯤ ꯄꯨꯟꯅ ꯅꯥꯁꯟꯃꯤꯟꯅꯕꯁꯨ ꯌꯥꯏꯑꯕ ꯀꯣ꯫ ꯑꯗꯨꯕꯨ ꯑꯦꯡꯖꯥꯏꯇꯤꯒ ꯗꯤꯄ꯭ꯔꯦꯁꯟꯒꯗꯤ ꯇꯣꯉꯥꯟ ꯇꯣꯉꯥꯜꯂꯤ꯫ ꯑꯩꯈꯣꯏ ꯈꯪꯗꯕꯅ ꯃꯥꯟꯅꯕ ꯑꯣꯏ ꯅꯤꯡꯕꯩ ꯋꯥꯅꯤ ꯀꯣ꯫ ꯃꯥꯟꯅꯔꯤꯕ ꯍꯥꯏꯕꯕꯨ ꯇꯨꯝꯕ ꯌꯥꯗꯕ, ꯑꯗꯒꯤ ꯊꯕꯛ ꯈꯔ ꯈꯖꯤꯛ ꯈꯛꯇꯗ ꯈꯔꯅꯦꯕ, ꯑꯗꯒꯤ ꯊꯕꯛ ꯄꯥꯡꯊꯣꯛꯄ ꯉꯝꯗꯕ ꯀꯣ, ꯃꯊꯧ ꯄꯥꯡꯊꯣꯛꯄ ꯉꯝꯗꯕ, ꯑꯗꯨꯒꯨꯝꯕ ꯈꯔꯗꯅꯤ ꯃꯥꯟꯅꯔꯤꯕ꯫ ꯑꯇꯩꯗꯤ ꯑꯌꯥꯝꯕꯅ ꯃꯥꯟꯅꯗꯦ꯫ ꯃꯥꯗꯤ ꯇꯣꯉꯥꯟ ꯇꯣꯉꯥꯟꯕ ꯃꯥꯒꯤ ꯆꯞ ꯆꯥꯕ ꯀꯣꯔ ꯁꯤꯝꯇꯣꯝ ꯂꯥꯏꯑꯣꯡꯁꯤꯡ ꯂꯩꯌꯦꯕ꯫ ꯌꯥꯝ ꯂꯥꯏꯅ ꯁꯃꯔꯥꯏꯖ ꯇꯧꯔꯕꯗ, ꯑꯦꯡꯖꯥꯏꯇꯤ ꯍꯥꯏꯕꯁꯤꯅ ꯄꯥꯈꯠ ꯊꯨꯀꯠꯄꯔꯣꯝꯗ ꯆꯤꯡꯉꯤ, ꯗꯤꯄ꯭ꯔꯦꯁꯟ ꯍꯥꯏꯕꯁꯤꯅ ꯊꯋꯥꯏ ꯋꯥꯕ, ꯄꯨꯛꯅꯤꯡ ꯋꯥꯈꯜ ꯋꯥꯕ, ꯀꯞꯅꯤꯡꯕꯔꯣꯝꯗ ꯆꯤꯡꯉꯤ꯫ ꯑꯗꯨꯒ ꯑꯩꯅ ꯃꯊꯪꯗ ꯗꯣꯛꯇꯔꯗ ꯂꯥꯛꯆꯅꯤꯡꯉꯤꯁꯦ, ꯑꯩꯈꯣꯏꯒꯤ ꯑꯦꯡꯖꯥꯏꯇꯤꯒꯤ ꯑꯣꯏꯕꯁꯦ, ꯁꯤꯒꯤ ꯃꯥꯒꯤ ꯂꯥꯏꯌꯦꯡ ꯄꯊꯥꯞꯁꯤꯅ ꯀꯔꯝꯕ ꯃꯑꯣꯡꯗ ꯆꯠꯊꯕꯤ? ꯑꯃꯍꯥꯅꯤ, ꯑꯦꯡꯖꯥꯏꯇꯤ ꯑꯣꯏꯔꯒꯁꯨ, ꯗꯤꯄ꯭ꯔꯦꯁꯟ ꯑꯣꯏꯔꯒꯁꯨ ꯀꯣ, ꯑꯩꯈꯣꯏ ꯂꯝꯕꯤ ꯑꯍꯨꯝ ꯁꯤꯖꯤꯟꯅꯩ ꯑꯩꯈꯣꯏꯅ꯫ ꯑꯃꯅ ꯐꯥꯔꯃꯥꯀꯣꯊꯦꯔꯥꯄꯤ, ꯑꯃꯅ ꯁꯥꯏꯀꯣꯊꯦꯔꯥꯄꯤ, ꯑꯗꯨꯒ ꯑꯃꯅ ꯑꯩꯈꯣꯏ ꯁꯣꯃꯥꯇꯤꯛ ꯊꯦꯔꯥꯄꯤ ꯍꯥꯏꯗꯅ ꯀꯣ꯫ ꯑꯗꯨꯅ ꯍꯤꯗꯥꯛꯅ ꯊꯥꯕꯁꯤ ꯑꯦꯡꯖꯥꯏꯇꯤꯗ ꯌꯥꯝ ꯀꯥꯟꯅꯩ꯫ ꯇꯧꯕꯇꯕꯨ ꯑꯦꯡꯖꯥꯏꯇꯤ ꯍꯥꯏꯕꯁꯤꯗꯤ ꯌꯥꯝ ꯀꯨꯏꯅ ꯂꯥꯏꯌꯦꯡꯕ, ꯃꯥꯗꯤ ꯊꯥ 10ꯃꯨꯛ, ꯆꯍꯤꯃꯨꯛ ꯍꯥꯏꯔꯣ ꯀꯣ, ꯑꯗꯨꯃꯥꯏꯅ ꯁꯥꯡꯅ ꯂꯥꯏꯌꯦꯡꯉꯤ꯫ ꯑꯗꯨꯅ ꯊꯥ 10ꯃꯨꯛ ꯍꯤꯗꯥꯛ ꯆꯥꯕꯁꯤꯗ ꯃꯥꯒꯤ ꯍꯤꯗꯥꯛ ꯆꯥꯔꯒ ꯅꯨꯡꯉꯥꯏꯕ ꯐꯥꯎꯕ, ꯍꯥꯏꯗꯤ ꯄꯥꯈꯠꯂꯝꯕꯗꯣ ꯍꯟꯊꯈꯤꯕꯗꯨꯅ ꯃꯔꯝ ꯑꯣꯏꯔꯒ ꯍꯤꯗꯥꯛꯁꯦ ꯊꯥꯗꯣꯛꯄ ꯀꯤꯕ, ꯑꯩꯁꯤ ꯊꯥꯗꯣꯛꯎꯔꯗꯤ ꯑꯩ ꯅꯍꯥꯟꯒꯤ ꯑꯦꯡꯖꯥꯏꯇꯤ ꯅꯨꯡꯉꯥꯏꯇꯕꯗꯣ ꯍꯧꯔꯛꯀꯗ꯭ꯔꯥ ꯍꯥꯏꯅ ꯑꯗꯨꯝ ꯆꯥꯕ꯫ ꯑꯗꯨꯅ ꯍꯥꯟꯅ ꯁꯨꯝ ꯆꯥꯔꯕꯅꯤꯅ ꯍꯩꯅꯕꯤ ꯑꯣꯏꯔꯛꯄꯒꯤ ꯈꯨꯗꯣꯡꯆꯥꯗꯕ ꯑꯃꯗꯤ ꯂꯩ꯫ ꯑꯗꯨꯅ ꯑꯃꯨꯛꯇꯪ ꯍꯤꯗꯥꯛ ꯏꯔꯛꯈꯤꯕꯁꯤꯅ ꯑꯦꯡꯖꯥꯏꯇꯤ ꯅꯥꯕ ꯃꯤꯁꯤꯡꯁꯤꯅ ꯗꯣꯛꯇꯔꯗ ꯑꯃꯨꯛ ꯆꯦꯛ ꯆꯠꯇꯕꯤꯗ ꯑꯗꯨꯝ ꯆꯥꯔꯒ ꯆꯍꯤ 2-3ꯒ ꯆꯥꯔꯒ ꯂꯩꯔꯝꯕ ꯌꯥꯝ ꯌꯥꯎꯋꯦꯕ꯫ ꯑꯗꯣ ꯗꯣꯛꯇꯔ, ꯍꯧꯖꯤꯛꯀꯤ ꯃꯥꯒꯤꯅ ꯃꯉꯣꯟꯗ ꯍꯩꯅꯕꯤ ꯑꯃ ꯑꯣꯟꯈꯤꯕꯗꯣ, ꯍꯥꯏꯗꯤ ꯄꯥꯈꯠꯂꯛꯄꯒꯤ ꯀꯤꯔꯛꯄꯗꯣ, ꯑꯗꯨꯒꯨꯝꯕꯒꯤ ꯃꯇꯥꯡꯗꯗꯤ, ꯍꯥꯏꯗꯤ ꯑꯗꯨꯒꯨꯝꯕꯗꯣ ꯐꯅꯅꯕ ꯇ꯭ꯔꯤꯠꯃꯦꯟꯒꯗꯤ ꯂꯩꯇꯕ꯭ꯔꯥ? ꯑꯗꯨꯅ ꯑꯦꯡꯖꯥꯏꯇꯤꯒꯤ ꯇ꯭ꯔꯤꯠꯃꯦꯟꯁꯦ ꯑꯩꯈꯣꯏꯅ ꯍꯦꯛ ꯍꯪꯉꯤ ꯐꯥꯒꯤ ꯑꯣꯏꯅ, "ꯅꯪ ꯍꯧꯔꯛ ꯍꯧꯔꯛꯄꯗ ꯐꯥꯊꯅꯕ ꯍꯤꯗꯥꯛ ꯏꯕꯤꯌꯨꯔꯥ ꯅꯠꯇ꯭ꯔꯒ ꯄꯨꯔꯥ ꯐꯅꯕ ꯍꯤꯗꯥꯛ ꯏꯕꯤꯌꯨꯔꯥꯅ?" ꯃꯣꯏ ꯃꯃꯤꯠꯇꯨ ꯇꯤꯡꯉꯛ ꯇꯤꯡꯉꯛ ꯌꯦꯡꯉꯒꯀꯣ, "ꯄꯨꯔꯥ ꯐꯕꯅ ꯄꯥꯝꯖꯩ" ꯍꯥꯏꯕ ꯀꯥꯡꯕꯨ ꯑꯃ, ꯑꯩꯗꯤ ꯌꯥꯝ ꯇꯣꯏꯅ ꯍꯧꯕ ꯅꯠꯇꯦ, ꯑꯩ ꯍꯧꯔꯛꯑꯀꯥꯟꯗ ꯆꯥꯅꯕ ꯏꯕꯤꯌꯨ ꯍꯥꯏꯕ ꯑꯃ ꯀꯣ꯫ ꯍꯧꯔꯛꯑꯀꯥꯟꯗ ꯆꯥꯅꯕ ꯏꯕꯤꯔꯤꯁꯤꯗꯤ ꯑꯦꯡꯖꯤꯑꯣꯂꯥꯏꯇꯤꯛ ꯍꯥꯏꯗꯅ ꯒꯨꯂꯤ ꯑꯃ, ꯑꯗꯨꯗꯤ SOS ꯕꯦꯁꯤꯁꯇ ꯄꯤ꯫ ꯀꯟꯅ ꯅꯥꯗꯕ ꯃꯤꯁꯤꯡꯗꯗꯤ ꯑꯗꯨꯝ ꯌꯥꯏ꯫ ꯑꯗꯨꯒ ꯇꯣꯏꯅ ꯀꯟꯅ ꯅꯥꯔꯕ ꯃꯤꯗꯤ ꯃꯗꯨ ꯀꯥꯟꯅꯗꯦ, ꯍꯦꯕꯤꯠ ꯑꯣꯏꯔꯒ ꯇꯣꯛꯏ ꯀꯣ꯫ ꯑꯗꯨꯅ ꯃꯇꯝꯗꯨꯗꯗꯤ ꯑꯩꯈꯣꯏꯅ ꯂꯣꯡ ꯇꯥꯔꯝ ꯇ꯭ꯔꯤꯠꯃꯦꯟ ꯄꯤꯒꯅꯤ, ꯑꯦꯡꯖꯥꯏꯇꯤ ꯐꯅꯕ ꯍꯤꯗꯥꯛ, ꯈꯨꯗꯛ ꯈꯨꯗꯛꯀꯤ ꯍꯟꯊꯅꯕ ꯅꯠꯇꯕ, ꯂꯣꯡ ꯇꯥꯔꯝ ꯇ꯭ꯔꯤꯠꯃꯦꯟ ꯀꯨꯏꯅ ꯆꯠꯄ ꯍꯤꯗꯥꯛ ꯂꯩꯌꯦ꯫ ꯑꯗꯨꯒ ꯂꯣꯏꯅ ꯂꯣꯏꯅꯅ ꯑꯩꯈꯣꯏꯒꯤ ꯀꯥꯎꯟꯁꯤꯂꯤꯡ ꯇꯧꯕ, ꯕꯤꯍꯦꯕꯤꯌꯔꯦꯜ ꯊꯦꯔꯥꯄꯤ ꯇꯧꯕ, ꯌꯣꯒ ꯇꯧꯕ, ꯑꯦꯛꯁꯔꯁꯥꯏꯁ ꯇꯧꯕ, ꯑꯗꯒꯤ ꯗꯤꯞ ꯕ꯭ꯔꯤꯗꯤꯡ ꯑꯦꯛꯁꯔꯁꯥꯏꯁ ꯇꯧꯕ, ꯑꯁꯤꯒꯨꯝꯕ ꯃꯌꯥꯝ ꯑꯃ ꯂꯩꯈ꯭ꯔꯦ꯫ ꯃꯁꯤꯅ ꯀꯔꯤ ꯀꯥꯟꯅꯔꯤ ꯍꯥꯏꯔꯒꯗ, ꯑꯦꯡꯖꯥꯏꯇꯤ ꯐꯔꯛꯄꯗ ꯃꯥꯅ ꯃꯇꯦꯡ ꯄꯥꯡꯕꯗ ꯅꯠꯇꯅ, ꯍꯤꯗꯥꯛꯁꯤ ꯇꯣꯛꯈ꯭ꯔ ꯃꯇꯨꯡꯗ ꯍꯥꯏꯔꯤꯕ ꯁꯥꯖꯦꯟꯁꯤꯡꯁꯤꯅ ꯄꯨꯔꯒ ꯂꯩꯍꯧꯕ ꯉꯝꯃꯦꯕ ꯀꯣ꯫ ꯑꯗꯨ ꯑꯣꯏꯔꯒꯗꯤ ꯍꯤꯗꯥꯛ ꯀꯨꯏꯅ ꯆꯥꯕꯒꯤ ꯄꯣꯠꯁꯦ ꯇꯦꯟꯁꯤꯜꯂꯛꯑꯦꯗꯅ꯫ ꯑꯗꯨꯒ ꯑꯦꯡꯖꯥꯏꯇꯤ ꯍꯧꯔꯛꯄꯗꯨꯁꯨ ꯑꯃꯗꯨꯅ ꯐꯥꯊꯈ꯭ꯔꯦꯗꯅ꯫ ꯑꯃꯗꯨꯗꯤ ꯑꯣꯖꯥꯗꯨꯅ, ꯁꯥꯏꯀꯣꯂꯣꯖꯤꯁꯇꯨꯅ ꯇꯥꯛꯄꯤꯔꯕ ꯃꯇꯨꯡꯗ ꯑꯩ ꯏꯁꯥꯅ ꯑꯗꯨꯝ ꯍꯩꯍꯧꯔꯗꯝꯅꯦꯕ꯫ ꯑꯩꯅ ꯌꯨꯝꯗ ꯑꯗꯨꯝ ꯖꯣꯇꯣꯟ ꯑꯣꯏꯅ ꯇꯧꯖꯔꯗꯝꯅꯦꯕ꯫ ꯑꯗꯨꯒ ꯑꯦꯡꯖꯥꯏꯇꯤꯗꯕꯨ ꯑꯣꯏꯔꯁꯨ, ꯗꯤꯄ꯭ꯔꯦꯁꯟꯗꯕꯨ ꯑꯣꯏꯔꯁꯨ, ꯅꯤꯁꯥ ꯆꯥꯕꯁꯤꯅ ꯍꯦꯜꯍꯜꯂꯤꯀꯣ꯫ ꯑꯗꯨꯅ ꯃꯁꯤꯒꯤ ꯂꯥꯌꯦꯡꯗ ꯅꯤꯁꯥ ꯆꯥꯕ ꯇꯣꯛꯄ, ꯃꯔꯨꯑꯣꯏꯅ ꯍꯤꯗꯥꯛ ꯃꯅꯥꯒꯤ ꯄꯣꯠ ꯆꯩꯁꯦ ꯇꯣꯛꯄ꯫ ꯑꯗꯨꯅ ꯅꯨꯄꯥꯁꯤꯡꯗꯁꯨ ꯅꯨꯄꯤꯁꯤꯡꯗꯁꯨ ꯍꯧꯖꯤꯛꯇꯤ ꯍꯤꯗꯥꯛ ꯃꯅꯥꯒꯤ ꯄꯣꯠ ꯆꯥꯕꯁꯤ ꯃꯁꯤꯡ ꯌꯥꯝꯅ ꯍꯦꯟꯒꯠꯂꯛꯑꯦꯀꯣ꯫ ꯅꯨꯄꯤꯁꯤꯡꯁꯨ, ꯂꯩꯁꯥꯕꯤꯁꯨ, ꯃꯧꯁꯨ ꯖꯔꯗꯥ ꯆꯥꯕ, ꯈꯩꯅꯤ ꯎꯝꯕ ꯐꯥꯎꯕ ꯌꯥꯝ ꯎꯔꯦꯕꯀꯣ꯫ ꯃꯁꯤ ꯑꯐꯕ ꯐꯦꯁꯟ ꯅꯠꯇꯦ, ꯐꯦꯁꯟ ꯑꯣꯏꯔꯁꯨ ꯃꯁꯤ ꯑꯄꯩꯕ ꯐꯦꯁꯟꯅꯤ꯫ ꯑꯗꯨꯅ ꯍꯤꯗꯥꯛ ꯃꯅꯥꯒꯤ ꯄꯣꯠ ꯆꯩ ꯆꯥꯔꯒ ꯂꯦꯝꯅꯕ, ꯍꯤꯗꯥꯛ ꯃꯅꯥꯒꯤ ꯄꯣꯠ ꯆꯩ ꯆꯥꯔꯒ ꯃꯣꯗꯔꯟ ꯑꯣꯏ ꯀꯥꯏꯅ ꯈꯟꯕꯁꯤꯃ ꯑꯩꯈꯣꯏ ꯃꯌꯥꯝꯒꯤ ꯏꯟꯈꯠꯂꯛꯂꯤꯕ ꯅꯍꯥꯔꯣꯟꯁꯤꯡꯒꯤ ꯃꯥꯏꯟꯗꯒꯤ ꯂꯧꯊꯣꯛꯆꯅꯤꯡꯉꯤ꯫ ꯃꯁꯤꯅ ꯑꯦꯡꯖꯥꯏꯇꯤ ꯂꯥꯌꯦꯡꯕ, ꯑꯗꯨꯒ ꯄꯨꯛꯅꯤꯡ ꯋꯥꯈꯜꯒꯤ ꯑꯅꯥꯕ ꯃꯌꯥꯝꯒꯤ ꯂꯥꯌꯦꯡꯕꯗ ꯌꯥꯝ ꯆꯥꯎꯅ ꯀꯥꯟꯅꯕ ꯄꯤꯒꯅꯤ꯫ ꯋꯥꯔꯤꯁꯨ ꯅꯨꯡꯉꯥꯏꯔꯤ ꯗꯣꯛꯇꯔ, ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯉꯁꯤꯒꯤ ꯑꯩꯈꯣꯏꯒꯤ ꯁ꯭ꯇꯨꯗꯤꯑꯣ ꯁ꯭ꯄꯤꯛ ꯍꯥꯏꯔꯤꯕ ꯄ꯭ꯔꯣꯒ꯭ꯔꯥꯝ ꯑꯁꯤ ꯀ꯭ꯔꯦꯠ ꯂꯚꯅ ꯁ꯭ꯄꯣꯟꯁꯔ ꯇꯧꯕꯤꯔꯛꯄꯅꯤ, ꯑꯃꯗꯤ ꯍꯥꯏꯔꯤꯕ ꯀ꯭ꯔꯦꯠ ꯂꯚ ꯑꯁꯤ ꯑꯩꯈꯣꯏꯅ ꯏꯟꯁꯇꯥꯒ꯭ꯔꯥꯝꯗ ꯀ꯭ꯔꯦꯠ ꯂꯚ 22 ꯍꯥꯏꯅ ꯃꯌꯥꯝꯅ ꯐꯪꯕꯤꯒꯅꯤ꯫ ꯍꯥꯏꯔꯤꯕ ꯄꯦꯖ ꯑꯁꯤꯗ ꯃꯌꯥꯝꯅ ꯐꯣꯂꯣ ꯇꯧꯁꯤꯟꯕꯤꯔꯒ ꯑꯦꯅꯤ ꯑꯣꯀꯦꯖꯟꯒꯤ ꯑꯣꯏꯕ ꯒꯤꯐ ꯑꯥꯏꯇꯦꯝꯁꯤꯡ ꯑꯣꯔꯗꯔ ꯇꯧꯕꯤꯕ ꯌꯥꯒꯅꯤ꯫ ꯃꯔꯛ ꯊꯠꯅ ꯚ꯭ꯌꯨꯋꯔꯁ ꯃꯌꯥꯝꯗꯒꯤ ꯑꯇꯦꯟꯕ ꯕ꯭ꯔꯦꯛ ꯑꯃꯇꯪ ꯂꯧꯖꯔꯤ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯃꯊꯪꯗ ꯑꯩꯅ ꯗꯣꯛꯇꯔꯗ ꯂꯥꯛꯆꯅꯤꯡꯉꯤꯁꯦ, ꯑꯩꯈꯣꯏꯒꯤ ꯑꯦꯡꯖꯥꯏꯇꯤꯒꯤ ꯑꯣꯏꯕ ꯂꯥꯌꯦꯡ ꯄꯊꯥꯞꯁꯦ, ꯁꯤꯒꯤ ꯅꯦꯆꯔꯦꯜ ꯑꯣꯏꯕ ꯋꯦꯁꯇ ꯂꯥꯌꯦꯡꯕꯒꯤ ꯃꯤꯟꯁꯀꯗꯤ ꯂꯩꯕꯤꯕ꯭ꯔꯥ? ꯑꯗꯨ ꯂꯩꯔꯒꯗꯤ ꯈꯤꯇꯪ ꯊꯝꯕꯤꯌꯨ꯫ ꯑꯩꯈꯣꯏꯅ ꯁꯨꯝ ꯁꯤꯅꯦꯃꯥ ꯌꯦꯡꯕ ꯀꯥꯟꯗ ꯀꯅꯥꯒꯨꯝꯕꯅ ꯑꯩꯈꯣꯏꯒꯤ ꯍꯣꯔꯔ ꯃꯨꯚꯤ ꯌꯦꯡꯅꯤꯡꯉꯤ, ꯀꯅꯥꯒꯨꯝꯕꯅ ꯑꯩꯈꯣꯏꯒꯤ ꯀ꯭ꯔꯥꯏꯝ ꯄꯦꯇ꯭ꯔꯣꯜ ꯌꯦꯡꯅꯤꯡꯉꯤ꯫ ꯀꯅꯥꯒꯨꯝꯕ ꯑꯃꯅ ꯑꯩꯈꯣꯏ ꯅꯨꯡꯁꯤ ꯅꯨꯡꯉꯣꯜꯒꯤ ꯁꯤꯅꯦꯃꯥ ꯌꯦꯡꯅꯤꯡꯉꯤ꯫ ꯀꯅꯥꯒꯨꯝꯕ ꯑꯃꯅ ꯗꯤꯁꯀꯣꯚꯔꯤ ꯆꯦꯅꯦꯜꯗ ꯅꯦꯆꯔꯒꯤ ꯐꯖꯕ ꯌꯦꯡꯅꯤꯡꯉꯤ꯫ ꯇꯨꯔꯦꯟꯗꯒ ꯉꯥꯒ ꯆꯦꯟꯊꯕ ꯌꯦꯡꯅꯤꯡꯉꯤꯀꯣ꯫ ꯃꯁꯤꯒꯤ ꯇꯣꯉꯥꯟ ꯇꯣꯉꯥꯟꯕ ꯄꯨꯛꯅꯤꯡ ꯋꯥꯈꯜꯗ ꯃꯃꯤ ꯇꯥꯏ ꯀꯣ꯫ ꯑꯗꯨꯅ ꯌꯥꯝꯅ ꯍꯣꯔꯔ ꯃꯨꯚꯤ, ꯃꯤꯍꯥꯠ ꯃꯤꯄꯨꯟ ꯑꯁꯤꯒꯨꯝꯕ ꯌꯦꯡꯕꯁꯤ ꯑꯦꯡꯖꯥꯏꯇꯤ ꯅꯥꯕ ꯃꯤ, ꯗꯤꯄ꯭ꯔꯦꯁꯟ ꯅꯥꯕ ꯃꯤꯅ ꯌꯦꯡꯕ ꯉꯝꯗꯦ ꯀꯣ꯫ ꯃꯗꯨꯒꯤ ꯏꯟꯗꯥꯏꯔꯦꯛ ꯑꯣꯏꯕ ꯑꯩꯅ ꯄꯤꯖꯅꯤꯡꯕ ꯋꯥꯐꯝꯗꯤ, ꯑꯩꯈꯣꯏ ꯑꯦꯡꯖꯥꯏꯇꯤ ꯍꯟꯊꯍꯟꯒꯦ ꯍꯥꯏꯔꯒꯗꯤ ꯑꯩꯈꯣꯏꯅ ꯇꯥꯔꯤꯕ, ꯎꯔꯤꯕ, ꯊꯦꯡꯅꯔꯤꯕ ꯑꯦꯛꯁꯄꯤꯔꯤꯌꯦꯟꯁ, ꯋꯥꯔꯤ ꯋꯥꯇꯥꯏ ꯑꯣꯏꯔꯣ, ꯑꯀꯣꯏꯕꯒꯤ ꯐꯤꯕꯝꯗ ꯑꯩꯈꯣꯏꯅ ꯑꯦꯟꯇꯔꯇꯦꯟꯃꯦꯟ ꯑꯣꯏꯅ ꯁꯤꯖꯤꯟꯅꯔꯤꯕ ꯄꯣꯠ ꯑꯣꯏꯔꯣ, ꯃꯁꯤ ꯑꯃꯦꯡꯕ, ꯐꯖꯕ, ꯅꯨꯡꯁꯤꯕ, ꯅꯦꯆꯔꯦꯜ ꯑꯣꯏꯕ ꯄꯣꯠꯂꯣꯝꯗ ꯑꯣꯟꯁꯤꯟꯕꯤꯒꯗꯕꯅꯤ ꯀꯣ꯫ ꯑꯗꯨꯒ ꯑꯩ ꯏꯃꯥꯖꯔꯤ ꯍꯥꯏꯅ ꯑꯃ ꯂꯩ, ꯇꯦꯛꯅꯤꯛ ꯑꯃ꯫ ꯏꯃꯥꯖꯔꯤ ꯍꯥꯏꯕꯗꯤ ꯑꯩꯅ ꯄꯨꯛꯅꯤꯡ ꯋꯥꯈꯜꯅ ꯁꯥꯒꯠꯆꯕꯅꯤ ꯑꯩꯒꯤ ꯄꯨꯛꯅꯤꯡꯗ꯫ ꯑꯩꯒꯤ ꯄꯨꯛꯅꯤꯡꯗ ꯌꯥꯝ ꯁꯥꯒꯠꯄ ꯌꯥꯏꯅ, ꯑꯩꯅ ꯗꯣꯂꯥꯟ ꯁꯥꯕ, ꯑꯩꯅ ꯐꯥꯔꯁ ꯇꯥꯕ, ꯑꯩꯅ ꯀꯥꯔ ꯊꯧꯕ, ꯑꯩꯅ ꯐꯤꯂꯝ ꯀꯨꯝꯕ, ꯃꯈꯜ ꯃꯈꯜ ꯇꯧꯕ ꯌꯥꯏꯅ, ꯌꯥꯗ꯭ꯔꯥ? ꯌꯥꯏ꯫ ꯃꯁꯤꯁꯤꯗ ꯑꯩꯉꯣꯟꯗ ꯑꯐ ꯅꯨꯡꯉꯥꯏ, ꯑꯇꯞꯄ ꯑꯏꯪꯕ, ꯑꯗꯩ ꯈꯨꯗꯝ ꯑꯣꯏꯅ ꯑꯩ ꯅꯠꯇ꯭ꯔꯁꯨ ꯑꯩꯅ ꯆꯠꯂꯨꯕ ꯃꯐꯝ, ꯄꯤꯛꯅꯤꯛ ꯃꯐꯝ ꯑꯃꯗ ꯂꯧꯅ ꯏꯁꯪ ꯁꯪꯅ ꯂꯩꯕ, ꯅꯠꯇ꯭ꯔꯒ ꯋꯥꯇꯔꯐꯣꯜ ꯑꯃꯗ ꯏꯁꯤꯡꯅ ꯂꯨꯅ ꯆꯦꯟꯊꯔꯛꯄ, ꯅꯠꯇ꯭ꯔꯒ ꯄꯥꯠ ꯑꯃꯗ ꯎꯆꯦꯛ ꯋꯥꯌꯥ ꯃꯌꯥꯝ ꯂꯩꯕ, ꯑꯁꯤꯒꯨꯝꯕꯁꯤ ꯄꯨꯛꯅꯤꯡꯗ ꯂꯥꯛꯁꯤꯜꯂꯀꯥꯟꯗ ꯑꯩꯈꯣꯏ ꯄꯨꯛꯅꯤꯡꯁꯤ ꯈꯔꯒꯤ ꯃꯈꯩ ꯐꯥꯊꯕ ꯉꯝꯃꯦ꯫ ꯃꯁꯤꯕꯨ ꯑꯩꯈꯣꯏꯅ ꯏꯃꯥꯖꯔꯤ ꯀꯧꯋꯦ꯫ ꯃꯁꯤ ꯇꯦꯛꯅꯤꯛꯁꯤꯃ ꯁꯤꯖꯤꯟꯅꯕ ꯌꯥꯏ꯫ ꯑꯗꯒꯤ ꯑꯅꯤꯁꯨꯕꯗ ꯑꯩꯈꯣꯏꯅ ꯁꯦꯜꯐ ꯇꯣꯛ, ꯁꯦꯜꯐ ꯇꯣꯛ ꯍꯥꯏꯕ꯫ ꯑꯩ ꯏꯁꯥ ꯏꯇꯣꯝꯇ ꯍꯥꯏꯖꯗꯣꯏꯅ, "ꯅꯪꯁꯤ ꯅꯁꯛꯁꯦ ꯊꯤꯈ꯭ꯔꯦꯗ, ꯅꯪꯅ ꯆꯠꯇꯣꯔꯤ ꯊꯕꯛꯁꯤ ꯃꯪꯒꯣꯜ ꯑꯣꯏꯔꯣꯏ, ꯅꯪ ꯀꯅꯥꯝꯇ ꯋꯥꯔꯤ ꯁꯥꯅꯤꯡꯉꯣꯏ, ꯅꯪ ꯇꯧꯔꯤ ꯁꯦꯠꯇꯣꯛ ꯆꯥꯊꯣꯔꯛꯄꯅ ꯃꯔꯣꯟ ꯑꯃ ꯄꯛꯆꯗ꯭ꯔꯤꯕ" ꯍꯥꯏꯔꯗꯤ ꯑꯩꯁꯦ ꯕꯤꯠ ꯑꯃ ꯀꯥꯔꯣꯏꯕ, ꯆꯠꯄꯗ ꯃꯤ ꯂꯣꯏꯅꯕꯗ ꯑꯩꯁꯦ ꯃꯥꯏ ꯄꯥꯛꯑꯣꯏꯌꯦꯕ ꯑꯁꯦꯡꯕꯩꯁꯨ ꯀꯣ, ꯏꯛ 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 ꯇꯧꯗꯅ ꯂꯠꯂꯅꯦꯕꯀꯣ꯫ ꯑꯗꯣ ꯑꯩꯅ, "ꯑꯩꯗꯤ ꯑꯩꯅ ꯁꯦꯠꯆꯔꯤꯕ ꯇꯧꯖꯔꯤꯕꯁꯦ ꯑꯩꯒꯤ ꯕꯦꯁꯅꯤ, ꯑꯩ ꯊꯤꯖꯕ ꯌꯥꯏ, ꯐꯖꯗꯕ ꯌꯥꯏ, ꯑꯩꯒꯤ ꯕꯦꯁ ꯄꯔꯐꯣꯔꯃꯦꯟꯁꯅꯦ ꯑꯩ ꯉꯁꯤ ꯄꯤꯗꯣꯔꯤꯁꯦ꯫ ꯑꯩꯅ ꯃꯌꯥꯝ ꯄꯨꯝꯅꯃꯛꯄꯨ ꯔꯦꯁꯄꯦꯛ ꯇꯧꯏ, ꯑꯩꯅ ꯃꯌꯥꯝ ꯄꯨꯝꯅꯃꯛꯄꯨ ꯅꯨꯡꯁꯤ꯫ ꯑꯗꯨ ꯑꯣꯏꯔꯒꯗꯤ ꯑꯩꯅ ꯉꯥꯡꯉꯨ ꯁꯛꯎꯕꯗ ꯀꯩꯗꯧꯕꯒꯤ ꯃꯣꯏꯅ ꯑꯩꯉꯣꯟꯗ ꯅꯨꯡꯁꯤꯔꯣꯏꯗꯣꯏꯅꯣ?" ꯑꯁꯨꯃꯥꯏꯅ ꯈꯜꯂꯒ ꯉꯥꯡꯉꯒ, ꯉꯥꯡꯕ ꯍꯥꯏꯗꯤ ꯈꯣꯟꯖꯦꯜ ꯊꯣꯛꯑꯣꯏꯗꯣꯏꯅꯤ, ꯁꯦꯜꯐ ꯇꯣꯛꯅꯤ, ꯏꯇꯣꯝꯇ ꯉꯥꯡꯖꯗꯣꯏꯅꯤ꯫ ꯅꯪꯅ ꯅꯨꯡꯁꯦꯜ ꯌꯦꯡꯉꯀꯥꯟꯗ ꯉꯥꯡꯕꯗꯣ, "ꯑꯦ, ꯑꯩ ꯁꯤ ꯈꯤꯇꯪ ꯄꯩꯔ ꯃꯥꯜꯂꯦ, ꯈꯤꯇꯪ ꯁꯦꯝꯖꯤꯟꯁꯤ" ꯀꯥꯏꯅ ꯍꯥꯏꯗ꯭ꯔꯥ? ꯑꯗ ꯁꯤꯗ ꯕꯤꯟꯗꯤ ꯑꯝꯇꯪ ꯅꯝꯁꯤꯜꯂꯗꯤ ꯑꯩ ꯁꯤ ꯈꯤꯇꯪꯗꯤ ꯐꯖꯔꯅꯤ ꯀꯥꯏꯅ ꯈꯟꯗ꯭ꯔꯥ? ꯑꯗꯨ ꯁꯦꯜꯐ ꯇꯣꯛꯅꯤ꯫ ꯉꯥꯡꯗꯤ ꯉꯥꯡꯗꯦꯗꯅ꯫ ꯑꯗꯨꯒꯨꯝꯕ ꯁꯦꯜꯐ ꯇꯣꯛꯁꯦ ꯇ꯭ꯔꯤꯠꯃꯦꯟ ꯑꯣꯏꯅ ꯁꯤꯖꯤꯟꯅꯕ ꯌꯥꯏ꯫ ꯁꯦꯜꯐ ꯇꯣꯛꯇ ꯑꯩꯈꯣꯏꯅ positive thoughts, positive image and positive ꯀꯩꯅꯣꯁꯤꯡꯁꯦ ꯂꯣꯏꯅ ꯁꯤꯖꯤꯟꯅꯒꯗꯕꯅꯤꯀꯣ꯫ ꯑꯗ ꯏꯃꯥꯖꯔꯤ ꯇꯧꯕ, ꯁꯦꯜꯐ ꯊꯣꯠ ꯇꯧꯕ ꯃꯇꯝꯁꯤꯗ ꯁꯨꯝ ꯇꯧ ꯍꯥꯏꯅ ꯁꯨꯝ ꯇꯧꯕꯗꯨꯗꯤ ꯀꯥꯟꯅꯗꯦ꯫ ꯃꯥꯗꯤ ꯌꯥꯝ ꯗꯤꯞ ꯑꯣꯏꯅ ꯇꯧꯒꯗꯕꯅꯤ꯫ ꯁꯄꯣꯁ ꯅꯪꯅ ꯖꯪꯒꯜꯒꯤ ꯐꯖꯕ ꯅꯠꯇ꯭ꯔꯒ ꯇꯨꯔꯦꯜꯒꯤ ꯐꯖꯕ ꯅꯠꯇ꯭ꯔꯒ ꯂꯣꯛꯇꯥꯛꯀꯤ ꯐꯖꯕ ꯇꯧꯕ ꯃꯇꯝꯁꯤꯗ ꯂꯣꯛꯇꯥꯛ ꯄꯥꯠꯀꯤ ꯃꯅꯝ ꯅꯪ ꯆꯠꯂꯨꯕꯗ ꯅꯝꯕ, ꯑꯗꯒꯤ ꯁꯤꯠꯈꯤꯕ ꯅꯨꯡꯁꯤꯠꯀꯤ ꯁꯧꯍꯨꯝ ꯅꯪꯉꯣꯟꯗ ꯐꯥꯎꯍꯟꯕ ꯉꯝꯃꯕ, ꯆꯥꯔꯤꯕ ꯉꯥꯗꯨ ꯅꯪ ꯇꯁꯦꯡꯅ ꯎꯕꯗꯧꯅ ꯐꯥꯎꯕ ꯉꯝꯃꯕ, ꯑꯗꯨ ꯑꯣꯏꯔꯗꯤ ꯅꯪ ꯑꯦꯡꯖꯥꯏꯇꯤꯒꯁꯤ ꯃꯥꯡꯈ꯭ꯔꯅꯤ ꯀꯣ꯫ ꯑꯗꯨ ꯍꯥꯏ ꯍꯥꯏꯗꯅ ꯄꯤꯛ ꯑꯣꯐ the ꯑꯦꯡꯖꯥꯏꯇꯤꯗꯗꯤ ꯑꯗꯨꯒ ꯆꯪꯉꯨ ꯌꯥꯔꯣꯏꯀꯣ꯫ ꯑꯗꯨꯗꯤ ꯃꯁꯤꯗꯤ ꯃꯔꯛꯀꯤ ꯋꯥꯔꯤꯅꯦꯕ, ꯃꯔꯛꯀꯤ ꯒꯦꯞꯇꯣ ꯍꯧꯔꯛꯇꯅꯕ, ꯃꯊꯪ ꯂꯥꯛꯇꯅꯕ, ꯂꯥꯞꯊꯣꯛꯈꯤꯅꯕ꯫ ꯑꯗꯨ ꯅꯠꯇ꯭ꯔꯒꯗꯤ ꯍꯧꯖꯤꯛꯀꯤ ꯄꯤꯛ ꯑꯣꯏꯅ ꯂꯥꯛꯄ ꯃꯇꯝꯗꯗꯤ ꯒꯨꯂꯤ ꯆꯥꯕ ꯅꯠꯇꯅ ꯎꯄꯥꯏ ꯂꯩꯇꯦ ꯃꯥꯗꯤ ꯀꯣ꯫ ꯍꯥꯏꯗꯤ ꯅꯝꯊꯈꯤꯅꯕ, ꯃꯗꯨꯒꯤ ꯀꯦꯃꯤꯀꯦꯜꯁ ꯃꯌꯥꯝ, ꯅ꯭ꯌꯨꯔꯣ ꯇ꯭ꯔꯥꯟꯁꯃꯤꯇꯔ ꯃꯌꯥꯝ ꯍꯧꯔꯤꯗꯣ, ꯑꯗꯨ ꯅꯦꯝꯊꯈꯤꯅꯕꯅꯦꯕ ꯀꯣ꯫ ꯑꯗꯨꯃꯥꯏꯅ ꯇꯧꯕ ꯌꯥꯏ꯫ ꯑꯗꯨꯒ ꯇꯨꯡ ꯀꯣꯏꯅ ꯀꯥꯟꯅꯒꯗꯕ ꯄꯣꯠ ꯍꯥꯏꯔꯒꯗꯤ ꯃꯌꯥꯝ ꯄꯨꯝꯅꯃꯛꯇ, ꯂꯥꯏꯅꯥ ꯄꯨꯝꯅꯃꯛꯇ, ꯐꯤꯖꯤꯀꯦꯜꯂꯤ ꯍꯥꯏꯗꯤ ꯗꯥꯏꯕꯦꯇꯤꯁꯇ, BPꯗ, ꯀꯩꯗ ꯂꯣꯏꯅ ꯀꯥꯟꯅꯔꯕ ꯌꯣꯒꯥ꯫ ꯌꯣꯒꯥꯁꯤ ꯕꯣꯠ ꯐꯤꯖꯤꯀꯦꯜ ꯑꯦꯟ ꯃꯦꯟꯇꯦꯜ ꯑꯦꯛꯁꯔꯁꯥꯏꯁꯅꯤ꯫ ꯌꯣꯒꯥ ꯇꯧꯕ ꯃꯇꯝꯗ ꯄ꯭ꯔꯥꯅꯥꯌꯥꯃꯥ ꯍꯥꯏꯗꯅ ꯁꯣꯔꯒꯤ ꯁꯥꯖꯦꯜꯒꯁꯨ ꯌꯥꯎꯋꯦꯕꯀꯣ꯫ ꯃꯁꯤꯅ ꯑꯦꯡꯖꯥꯏꯇꯤ, ꯗꯤꯄ꯭ꯔꯦꯁꯟꯗ ꯌꯥꯝ ꯆꯥꯎꯅ ꯀꯥꯟꯅꯕ ꯄꯤ꯫ ꯑꯗꯣ ꯅꯤꯅꯤ ꯍꯨꯝꯅꯤ, 5 6ꯅꯤ ꯇꯧꯕ, ꯑꯗꯨꯒ ꯐꯣꯇꯣ ꯅꯝꯃꯒ ꯀꯩꯅꯣꯗ ꯋꯥꯆꯞꯇ ꯊꯥꯒꯠꯄꯒꯤꯗꯨ ꯅꯠꯇꯦꯀꯣ꯫ ꯆꯥꯡ ꯅꯥꯏꯅ ꯐꯖꯅ ꯊꯥ 4-5, ꯆꯍꯤ ꯑꯃꯔꯣꯝ ꯂꯥꯏꯐꯀꯤ ꯁ꯭ꯇꯥꯏꯜ ꯑꯃ ꯑꯣꯏꯅ, ꯄꯨꯟꯁꯤ ꯃꯔꯦꯜ ꯑꯃ ꯑꯣꯏꯅ ꯇꯧꯔꯀꯥꯟꯗꯗꯤ ꯃꯗꯨꯒꯤ ꯀꯥꯟꯅꯕ ꯐꯪꯉꯛꯀꯅꯤ ꯀꯣ꯫ ꯑꯗꯨ ꯅꯠꯇꯅ ꯑꯇꯣꯞꯄꯒꯤ ꯃꯇꯦꯡ ꯂꯧꯁꯤ ꯍꯥꯏꯔꯒꯗꯤ ꯔꯤꯂꯦꯛꯁꯦꯁꯟ ꯊꯦꯔꯥꯄꯤ ꯑꯃ ꯂꯩ, ꯄ꯭ꯔꯣꯒ꯭ꯔꯦꯁꯤꯞ ꯃꯁꯀꯨꯂꯔ ꯔꯤꯂꯦꯛꯁꯦꯁꯟ ꯊꯦꯔꯥꯄꯤ ꯑꯃ ꯂꯩ꯫ ꯑꯩꯒꯤ ꯍꯛꯆꯥꯡꯁꯦ ꯄꯥꯔꯠꯁꯦ ꯇꯣꯉꯥꯟ ꯇꯣꯉꯥꯟ ꯇꯞ ꯇꯞꯅ ꯑꯩ ꯀꯣꯛꯁꯦ ꯄꯣꯊꯥꯔꯦꯀꯣ, ꯑꯩ ꯃꯤꯠꯁꯦ ꯄꯣꯊꯥꯔꯦ, ꯑꯩ ꯈꯨꯠꯁꯦ ꯄꯣꯊꯥꯔꯦ, ꯑꯩ ꯄꯥꯝꯕꯣꯝꯁꯦ ꯄꯣꯊꯥꯔꯦꯅ ꯀꯟꯁꯤꯌꯁꯂꯤ ꯔꯤꯂꯦꯛꯁ ꯇꯧꯔ ꯇꯧꯔꯒ ꯍꯣꯜ ꯕꯣꯗꯤꯁꯦ ꯔꯤꯂꯦꯛꯁ ꯇꯧꯍꯟꯕ, ꯕꯣꯗꯤ ꯁ꯭ꯀꯦꯟ ꯇ꯭ꯔꯦꯅꯤꯡꯒꯁꯨ ꯀꯧꯋꯦꯕꯀꯣ꯫ ꯁꯤꯒꯨꯝꯕ ꯇꯦꯛꯅꯤꯛ ꯂꯩ꯫ ꯑꯗꯨꯒ ꯁꯣꯔꯒ ꯃꯤꯑꯣꯏꯕꯒꯤ ꯄꯨꯛꯅꯤꯡ ꯋꯥꯈꯜꯒ ꯑꯃꯗꯤ ꯇꯧꯊꯣꯔꯛꯄ ꯊꯕꯛꯀ ꯌꯥꯝ ꯅꯛꯅꯩꯌꯦꯕ꯫ ꯅꯪꯅ ꯁꯥꯎꯔꯀꯥꯟꯗ ꯁꯣꯔ ꯀꯃꯥꯏꯅ ꯍꯣꯜꯂꯤ? ꯊꯨꯅ꯫ ꯊꯨꯅ, ꯐꯨꯏꯅ ꯐꯨꯏꯅ ꯍꯣꯜꯂꯤ꯫ ꯁꯟꯅꯒ ꯋꯥꯏꯔꯝꯗꯥꯏꯗ ꯐꯨ ꯐꯨ ꯀꯥꯝꯃꯤ, ꯀꯥꯝꯗ꯭ꯔꯥ? ꯑꯗꯨꯒ ꯅꯪꯅ ꯌꯥꯝ ꯅꯨꯡꯉꯥꯏꯅ ꯏꯁꯣꯔ ꯈꯣꯏꯔꯝꯕ ꯃꯇꯝꯗꯗꯤ ꯀꯃꯥꯏꯅ ꯍꯣꯜꯂꯤ ꯁꯣꯔꯁꯦ? ꯏꯪꯅ ꯇꯞꯅ꯫ ꯏꯪꯅ ꯇꯞꯅ ꯇꯧꯗ꯭ꯔꯥ? ꯑꯗꯨꯃꯥꯏꯅ ꯑꯩꯅ ꯁꯥꯎꯔꯀꯥꯟꯗ, ꯑꯩꯅ ꯄꯥꯈꯠꯂꯀꯥꯟꯗ ꯁꯣꯔꯁꯤ ꯊꯨꯅ ꯊꯨꯅ ꯃꯇꯦꯛ ꯃꯇꯦꯛ ꯍꯣꯜꯂꯤꯁꯦ, ꯃꯗꯨꯒꯤ ꯑꯣꯟꯅ ꯇꯩꯅꯕꯗ ꯑꯩꯅ ꯁꯣꯔꯁꯦ ꯇꯞꯅ ꯇꯞꯅ, ꯁꯥꯡꯅ ꯁꯥꯡꯅ, ꯆꯔꯤꯡ ꯇꯥꯅ ꯍꯣꯟ ꯇꯥꯔꯒꯗꯤ ꯑꯦꯡꯖꯥꯏꯇꯤꯗꯨ ꯃꯥꯡꯈꯤꯑꯕ꯫ ꯑꯅꯤꯁꯤ ꯏꯀ꯭ꯋꯦꯁꯟꯅꯦꯕꯀꯣ꯫ If this is increase, this will also increase. If this is decrease, this is also decrease. ꯌꯥꯏꯀꯣ? ꯑꯗꯨꯃꯥꯏꯅ ꯁꯥꯟꯅꯕ, ꯎꯜꯇꯥ ꯇꯧꯔꯗꯣꯏꯕ ꯀꯣ꯫ ꯑꯦꯡꯖꯥꯏꯇꯤ ꯇꯧꯕ ꯀꯥꯟꯗ ꯑꯣꯏꯔꯛꯀꯗꯕ ꯄꯨꯛꯅꯤꯡ ꯍꯛꯆꯥꯡꯒꯤ ꯐꯤꯕꯝꯗꯣ ꯑꯩꯅ ꯑꯗꯨ ꯑꯣꯟꯊꯣꯛꯄ, ꯑꯣꯄꯣꯖꯤꯠ ꯂꯣꯝꯗ ꯑꯣꯟꯊꯣꯛꯄ꯫ ꯌꯥꯏꯀꯣ ꯁꯦ? ꯊꯤꯑꯣꯔꯤꯇꯤꯀꯦꯂꯤꯗꯤ ꯌꯥꯔꯦ, ꯅꯪ ꯇꯧꯕ ꯍꯩꯒꯗ꯭ꯔꯥ ꯍꯩꯔꯣꯏꯗ꯭ꯔꯥ ꯍꯥꯏꯗꯤ ꯈꯪꯗꯦ꯫ ꯌꯥꯗꯤ ꯌꯥꯅꯤꯡꯉꯦꯕꯀꯣ꯫ ꯑꯗꯨꯃꯥꯏꯅ ꯁꯤꯖꯤꯟꯅꯕꯁꯦ ꯑꯩꯈꯣꯏꯒꯤ ꯍꯤꯗꯥꯛ ꯌꯥꯎꯗꯅ ꯃꯇꯦꯡ ꯄꯥꯡꯕꯒꯤ ꯂꯥꯌꯦꯡ ꯑꯃꯅꯤ ꯀꯣ꯫ ꯑꯗꯨꯒ ꯃꯁꯤꯗ ꯑꯩꯈꯣꯏ ꯁ꯭ꯄꯤꯔꯤꯆꯨꯋꯦꯂꯤꯇꯤꯒꯤ ꯋꯥꯁꯨ ꯄꯨꯁꯟꯖꯅꯤꯡꯉꯤ꯫ ꯁ꯭ꯄꯤꯔꯤꯆꯨꯋꯦꯂꯤꯇꯤ ꯍꯥꯏꯕꯗꯤ ꯔꯤꯂꯤꯖꯟ ꯅꯠꯇꯦ꯫ ꯑꯩꯁꯦ ꯀꯅꯥꯅꯣ, ꯀꯩꯗꯧꯕꯩ ꯄꯣꯛꯂꯛꯄꯅꯣ, ꯃꯤ ꯄꯨꯝꯅꯃꯛ ꯁꯤꯒꯗꯧꯕꯅꯤ, ꯑꯗꯨꯗꯤ ꯀꯩꯗꯧꯕꯩ ꯁꯥꯡꯅ ꯍꯤꯡꯗꯣꯏꯅꯣ? ꯁꯤꯗꯧ ꯂꯩꯔꯗꯨꯗꯤ ꯍꯌꯦꯡ ꯁꯤ ꯑꯃ ꯐꯠꯇ꯭ꯔꯥ? ꯋꯥꯔꯤꯕꯣꯕ ꯈꯟꯕ ꯌꯥꯕ ꯃꯌꯥꯝ ꯑꯃ ꯂꯩꯗꯅꯀꯣ꯫ ꯂꯩ꯫ ꯁ꯭ꯄꯤꯔꯤꯆꯨꯋꯦꯂꯤꯇꯤꯅ ꯍꯥꯏꯁꯦ ꯄꯣꯛꯂꯛꯑꯒꯗꯤ ꯄꯔꯄꯁ ꯑꯃ ꯂꯩ, ꯏꯁꯣꯔꯅ ꯅꯪꯒꯤ ꯊꯧꯗꯥꯡ ꯑꯃ ꯄꯤꯔꯛꯄꯅꯤ, ꯅꯪꯒꯤ ꯊꯧꯗꯥꯡꯗꯣ ꯄꯥꯡꯊꯣꯛꯎ, ꯊꯧꯗꯥꯡꯗꯣ ꯑꯐꯕ ꯑꯣꯏꯒꯗꯕꯅꯤ꯫ ꯍꯨꯔꯥꯜꯂꯒ ꯅꯪ ꯄꯨꯟꯁꯤꯗ ꯂꯣꯏꯁꯤꯜꯂꯣꯏꯅ ꯄꯣꯛꯂꯛꯄꯗꯤ ꯑꯣꯏꯔꯝꯃꯣꯏꯕ ꯀꯣ꯫ ꯀꯔꯤꯒꯨꯝꯕ ꯃꯌꯥꯝꯒꯤ ꯀꯥꯟꯅꯕ ꯈꯔ ꯇꯧꯔꯦ, ꯑꯗꯨꯗꯤ ꯑꯩ ꯏꯁꯥꯕꯨ ꯀꯥꯎꯊꯣꯛꯑꯒ ꯃꯌꯥꯝꯒꯤ ꯐꯅꯕ ꯈꯟꯕ ꯀꯥꯟꯗ ꯑꯩ ꯏꯁꯥꯒꯤ ꯑꯅꯥꯕ ꯄꯥꯈꯠꯄ ꯈꯣꯠꯄꯁꯦ ꯃꯥꯡꯉꯦꯕ꯫ ꯃꯥꯏꯟꯁꯤꯅ ꯏꯪꯊꯔꯛꯄ꯫ ꯄꯤꯕꯒꯤ ꯅꯨꯡꯉꯥꯏꯕꯒ ꯂꯧꯕꯒꯤ ꯅꯨꯡꯉꯥꯏꯕꯒ ꯑꯅꯤꯁꯤ ꯅꯪ ꯈꯪꯉꯕꯣ? ꯈꯪꯗ꯭ꯔꯤ꯫ ꯈꯪꯗ꯭ꯔꯤ꯫ ꯅꯪꯉꯣꯟꯗ ꯕꯕꯥꯅ ꯐꯖꯕ, ꯃꯃꯥꯅ ꯐꯖꯕ ꯁꯥꯔꯤ ꯑꯃ ꯂꯩꯕꯤꯔꯛꯄ ꯅꯨꯃꯤꯠꯀꯤ ꯍꯔꯥꯎꯕ ꯆꯣꯡꯕ, ꯅꯪꯅ ꯆꯣꯡꯕꯗꯣ ꯑꯩ ꯎꯔꯤ ꯍꯧꯖꯤꯛꯐꯥꯎ꯫ ꯑꯗꯨꯒ ꯅꯪꯅ ꯌꯥꯝ ꯅꯨꯡꯁꯤꯅ, ꯅꯪꯅ ꯅꯨꯡꯁꯤꯖꯕ ꯅꯆꯦꯒꯤ ꯃꯆꯥ ꯀꯅꯥꯅꯣ ꯑꯃꯗ ꯅꯪꯅ ꯂꯩꯖꯕ ꯂꯨꯄꯥ 50 ꯄꯤꯕ ꯄꯣꯠ ꯑꯃ, ꯒꯤꯐ ꯑꯃ ꯄꯤꯕ ꯅꯨꯃꯤꯠꯇ ꯑꯉꯥꯡꯗꯨꯅ ꯍꯔꯥꯎꯕ ꯀꯥꯟꯗ ꯅꯪꯅ ꯐꯥꯎꯈꯤꯕ ꯅꯨꯡꯉꯥꯏꯕ, ꯑꯅꯤꯁꯤ ꯈꯦꯠꯅꯩꯌꯦꯕ꯫ ꯄꯤꯕꯒꯤ ꯅꯨꯡꯉꯥꯏꯕ is much, much better and deeper. ꯀꯣ? ꯆꯨꯝꯃꯤꯀꯣ? ꯅꯪ ꯆꯨꯝꯃꯦ꯫ ꯈꯪꯗ꯭ꯔꯁꯨ ꯀꯣꯟꯅ ꯌꯦꯡꯉꯣꯕ ꯀꯣ, ꯀꯅꯥꯅꯣꯝꯗ ꯄꯣꯠ ꯑꯃ ꯄꯤꯔꯒ꯫ ꯑꯗꯨꯅ ꯃꯤꯒꯤ ꯃꯇꯦꯡ ꯄꯥꯡꯕ ꯁꯤꯅ ꯑꯩꯅ ꯃꯤꯒꯤ ꯃꯇꯦꯡ ꯂꯧꯕꯗꯒꯤ ꯍꯦꯟꯅ ꯅꯨꯡꯉꯥꯏ꯫ ꯑꯗꯨꯅ ꯁꯣꯁꯦꯜ ꯁꯥꯔꯚꯤꯁ ꯇꯧꯕ ꯃꯤ ꯀꯣ, ꯀꯠꯊꯣꯛꯄ ꯉꯝꯕ ꯃꯤꯁꯤꯡꯁꯦ ꯃꯣꯃꯣꯟ ꯃꯣꯃꯣꯟ ꯅꯣꯛꯑꯝꯒꯅꯦꯕ ꯀꯣ꯫ They are pleased, they are happy inside. ꯀꯣ? ꯑꯗꯨꯅ ꯃꯁꯤꯁꯨ ꯑꯩꯈꯣꯏꯅ ꯑꯅꯥꯕ ꯂꯥꯌꯦꯡꯕꯗ ꯁꯤꯖꯤꯟꯅꯕ ꯌꯥꯏꯑꯕ, ꯄꯨꯛꯅꯤꯡ ꯋꯥꯈꯜꯒꯤ ꯑꯅꯥꯕ ꯂꯥꯌꯦꯡꯕꯗ꯫ ꯃꯣꯔ ꯁꯣ ꯅ꯭ꯌꯨꯔꯣꯇꯤꯛ ꯗꯤꯖꯤꯖꯦꯁ, ꯍꯥꯏꯕꯗꯤ ꯁꯥꯏꯀꯣꯁꯤꯁ ꯅꯠꯇꯕ, ꯑꯩ ꯏꯁꯥ ꯈꯪꯅ ꯅꯥꯕ ꯂꯥꯏꯅꯥꯁꯤꯡ, ꯗꯤꯄ꯭ꯔꯦꯁꯟ, ꯑꯦꯡꯖꯥꯏꯇꯤ, ꯇꯦꯟꯁꯟ, ꯁ꯭ꯇ꯭ꯔꯦꯁ, ꯁꯤꯒꯨꯝꯕ ꯂꯩꯕ ꯀꯥꯟꯗꯗꯤ ꯁꯤꯒꯨꯝꯕ ꯁ꯭ꯄꯤꯔꯤꯆꯨꯋꯦꯜ ꯑꯣꯏꯕ ꯊꯣꯠꯁꯤꯡꯁꯤꯅꯁꯨ ꯌꯥꯝꯅ ꯂꯥꯌꯦꯡꯕꯗ ꯁꯤꯖꯤꯟꯅꯕ ꯌꯥꯏ ꯍꯥꯏꯅ ꯑꯩꯅ ꯊꯝꯅꯤꯡꯕ꯫ ꯑꯩꯅ ꯃꯊꯪꯗ ꯑꯃꯨꯛ ꯗꯣꯛꯇꯔꯗ ꯂꯥꯛꯆꯅꯤꯡꯉꯤꯁꯤꯅ, ꯑꯩꯈꯣꯏꯅ ꯑꯦꯡꯖꯥꯏꯇꯤꯁꯦ ꯃꯔꯨꯑꯣꯏꯅ ꯑꯩꯈꯣꯏꯅ ꯏꯟꯈꯠꯂꯛꯂꯤꯕ ꯅꯍꯥꯁꯤꯡꯁꯦ, ꯍꯥꯏꯗꯤ ꯁ꯭ꯀꯨꯜ ꯒꯣꯌꯤꯡ ꯁ꯭ꯇꯨꯗꯦꯟꯠꯁꯤꯡꯁꯤꯗ ꯃꯔꯨꯑꯣꯏꯅ ꯎꯔꯤꯕꯁꯦ, ꯁꯤꯗ ꯈꯤꯇꯪ ꯃꯣꯏꯁꯦ ꯍꯟꯊꯍꯟꯅꯕ ꯑꯩꯈꯣꯏ ꯗꯣꯛꯇꯔꯒꯤ ꯁꯥꯏꯠꯇꯒꯤ ꯁ꯭ꯀꯨꯜꯒꯤ ꯑꯦꯛꯇꯤꯚꯤꯇꯤꯁꯁꯤꯡꯁꯤꯗ ꯀꯔꯤ ꯀꯔꯤ ꯍꯣꯡꯗꯣꯛꯅꯤꯡꯕꯒꯗꯤ ꯂꯩꯕ? ꯌꯥꯏ꯫ ꯑꯩꯈꯣꯏꯒꯤ ꯅꯍꯥꯔꯣꯜ ꯏꯟꯈꯠꯂꯛꯄꯁꯤꯡ ꯍꯥꯏꯕꯁꯤꯒꯤ ꯑꯇꯣꯞꯄ ꯃꯃꯤꯡ ꯑꯃꯗꯤ ꯐꯨꯜ ꯑꯣꯐ ꯑꯦꯅꯔꯖꯤ ꯀꯣ꯫ ꯑꯦꯅꯔꯖꯤꯅꯦ ꯅꯍꯥꯟ ꯂꯧꯕ ꯌꯥꯏ ꯃꯣꯏꯁꯦ ꯀꯣ꯫ ꯑꯍꯜ ꯑꯣꯏꯔꯗꯤ ꯑꯦꯅꯔꯖꯤꯁꯤ ꯅꯦꯝꯊꯔꯛꯑꯦ꯫ ꯑꯩꯈꯣꯏ ꯑꯍꯟꯁꯤꯡꯅꯁꯨ ꯃꯩ ꯁꯣꯟꯊꯔꯛꯑꯦ ꯍꯥꯏ, ꯍꯥꯏꯕ ꯇꯥꯔꯝꯃꯅꯤꯀꯣ꯫ ꯃꯩ ꯁꯣꯟꯊꯔꯦ, ꯇꯟꯊꯔꯦ, ꯆꯠꯄ ꯉꯝꯃꯛꯇ꯭ꯔꯦ, ꯁꯝꯃꯒ ꯆꯠꯇ꯭ꯔꯗꯤ ꯌꯥꯔꯛꯇ꯭ꯔꯦ꯫ ꯑꯗꯣ ꯑꯉꯥꯡꯁꯤꯡꯗꯤ ꯄ꯭ꯔꯤꯡ ꯄ꯭ꯔꯤꯡ ꯆꯣꯡꯗꯅ ꯆꯠꯄꯃꯛꯇ ꯑꯣꯏꯔꯁꯨ ꯆꯣꯡ ꯆꯣꯡ ꯆꯠꯀꯅꯤ, ꯅꯨꯡꯐꯥꯎ ꯀꯥꯎꯗꯅ ꯈꯣꯡꯎꯞꯀꯁꯦ ꯃꯇꯣꯟ ꯍꯣꯔꯤꯃꯤꯅꯤ꯫ ꯀꯣ, ꯇꯧꯗ꯭ꯔꯣ? ꯑꯗꯨꯅ ꯐꯨꯜ ꯑꯣꯐ ꯑꯦꯅꯔꯖꯤꯁꯦ ꯑꯩꯈꯣꯏꯅ ꯑꯥꯎꯠꯂꯦꯠ ꯑꯃ ꯄꯤꯕ ꯇꯥꯕ ꯀꯣ꯫ ꯑꯥꯎꯠꯂꯦꯠꯁꯦ ꯄꯤꯗ꯭ꯔꯗꯤ ꯃꯣꯏꯁꯦ ꯀꯉꯥꯎꯅꯗꯅ, ꯏꯉꯥꯎ ꯉꯥꯎꯗꯅ, ꯃꯥꯒꯤ ꯏꯄꯥ ꯄꯥꯈꯠꯇꯅ, ꯇꯧꯔꯣꯏꯗꯕ ꯇꯧꯕ, ꯇꯧꯒꯗꯕ ꯇꯧꯔꯣꯏ, ꯇꯧꯗꯕ ꯈꯪꯗꯕ, ꯑꯗꯨꯒ ꯏꯐꯤꯡ ꯐꯤꯡꯕꯒꯤ ꯄꯣꯠ ꯑꯃ ꯂꯥꯛꯑꯦꯕꯀꯣ꯫ ꯃꯁꯤ ꯆꯦꯅꯦꯂꯥꯏꯁ ꯇꯧ ꯇꯥꯕ꯫ ꯑꯗꯨꯅ ꯑꯩꯈꯣꯏꯅ ꯁ꯭ꯄꯣꯔꯠꯁꯇ, ꯒꯦꯝꯁꯇ, ꯀꯜꯆꯔ, ꯑꯩꯈꯣꯏꯒꯤ ꯂꯤꯇꯔꯦꯆꯔꯗ, ꯑꯗꯒꯤ ꯀꯜꯆꯔꯦꯜ ꯑꯦꯛꯇꯤꯚꯤꯇꯤꯁꯇ ꯗꯥꯏꯚꯔꯠ ꯇꯧꯈꯤꯕ, ꯍꯣꯕꯤ ꯑꯃꯗ ꯗꯥꯏꯚꯔꯠ ꯇꯧꯈꯤꯕ, ꯅꯠꯇ꯭ꯔꯒ ꯚꯣꯀꯦꯁꯅꯦꯜ ꯇ꯭ꯔꯦꯅꯤꯡ ꯑꯃꯗ ꯇꯧꯕꯤꯕ, ꯂꯥꯏꯔꯤꯛ ꯉꯥꯛꯇ ꯀ꯭ꯂꯥꯁꯔꯨꯝ ꯉꯥꯛꯇꯗ ꯐꯥꯖꯤꯜꯂꯒ ꯊꯝꯕ, ꯑꯗꯨꯒꯤ ꯀꯔꯤꯒꯨꯝꯕ ꯔꯨꯇꯤꯟ ꯑꯃꯗ ꯁꯨꯝ ꯐꯤꯛꯁ ꯇꯧꯔꯒ ꯊꯝꯕ ꯀꯥꯟꯗꯗꯤ ꯃꯈꯣꯏꯗ ꯔꯦꯁꯂꯦꯁ ꯑꯣꯏꯕ, ꯑꯦꯡꯖꯥꯏꯇꯤꯁꯤ ꯍꯦꯟꯒꯅꯦꯕ꯫ ꯑꯇꯣꯞꯄ ꯑꯃꯅ ꯑꯦꯗꯣꯂꯦꯁꯦꯟ ꯏꯟꯈꯠꯂꯛꯄ ꯃꯇꯝꯗꯗꯤ ꯃꯈꯣꯏꯒꯤ ꯗꯤꯁꯇ꯭ꯔꯦꯛꯁꯟ ꯌꯥꯝ ꯂꯩꯕ, ꯗꯤꯁꯇ꯭ꯔꯦꯛꯇꯔ ꯍꯥꯏꯕꯗꯤ ꯃꯣꯕꯥꯏꯜꯁꯤꯃ ꯑꯃꯅꯤ, ꯅꯨꯡꯁꯤ ꯅꯨꯡꯉꯣꯟꯒꯤ ꯋꯥꯐꯝꯁꯤꯃ ꯑꯃꯅꯤ, ꯑꯗꯒꯤ ꯂꯥꯏꯐꯀꯤ ꯃꯔꯝꯗ ꯄ꯭ꯔꯦꯁꯔ ꯄꯤꯔꯛꯏꯕ, ꯑꯩꯈꯣꯏ ꯐꯥꯔꯁ ꯇꯥꯗ ꯌꯥꯗꯦ, ꯁꯦꯀꯦꯟ ꯇꯥꯗ ꯌꯥꯗꯦ ꯍꯥꯏꯔꯤꯕꯁꯤꯃ ꯀꯩꯅꯣ ꯑꯃꯅꯤ, ꯄ꯭ꯔꯦꯁꯔ ꯑꯃꯅꯤ, ꯆꯦꯂꯦꯟꯖ ꯑꯃꯅꯤ, ꯀꯦꯔꯤꯌꯔꯒꯤ ꯃꯇꯥꯡꯗ ꯆꯦꯂꯦꯟꯖ ꯑꯃꯅꯤ꯫ ꯑꯗꯩ ꯃꯃꯥꯟꯅꯕꯁꯤꯡꯅ ꯅꯤꯁꯥ ꯆꯥꯔꯒ ꯈꯤꯇꯪ ꯆꯥꯁꯤ ꯂꯥꯎ, ꯈꯤꯇꯪ ꯇꯪꯉꯨ ꯂꯥꯎ, ꯈꯤꯇꯪ ꯇꯧꯁꯤ ꯂꯥꯎ ꯍꯥꯏꯅ ꯊꯦꯝꯕꯁꯤꯃ ꯄ꯭ꯔꯦꯁꯔ ꯑꯃꯅꯤ, ꯃꯗꯨ ꯆꯠꯇꯅꯕ ꯍꯣꯠꯅꯕꯗ꯫ ꯑꯗꯨꯅ ꯍꯥꯏꯔꯤꯕ ꯌꯨꯠꯁ ꯑꯦꯟ ꯑꯦꯗꯣꯂꯦꯁꯦꯟꯁꯇ ꯊꯦꯡꯅꯔꯤꯕ ꯆꯦꯂꯦꯟꯖꯦꯁ ꯃꯌꯥꯝꯁꯦ, ꯁꯤꯅꯁꯨ ꯄꯨꯛꯅꯤꯡ ꯋꯥꯈꯜ ꯂꯩꯇꯥꯗꯅꯕ, ꯀꯛꯉꯥꯎꯅꯕꯒꯤ ꯃꯆꯥꯛ ꯑꯃ ꯑꯣꯏꯌꯦꯕ꯫ ꯑꯗꯨꯗ ꯑꯩꯁꯦ ꯀ꯭ꯂꯤꯌꯥꯔ ꯀꯠ ꯑꯣꯏꯅ ꯑꯐ ꯐꯠꯇ ꯈꯪꯅ ꯑꯩꯅ ꯗꯤꯁꯤꯖꯟ ꯂꯧꯕ ꯑꯃ ꯗꯔꯀꯥꯔ ꯑꯣꯏ꯫ ꯃꯗꯨ ꯉꯝꯗ ꯇꯥꯔꯒꯗꯤ ꯁ꯭ꯀꯨꯜꯒꯤ ꯀꯥꯎꯟꯁꯤꯂꯔꯗ, ꯅꯠꯇ꯭ꯔꯒ ꯀꯣꯏꯅꯗ꯭ꯔꯒꯅ ꯄꯦꯔꯦꯟꯁꯇ, ꯀꯣꯏꯅꯔꯒꯅ ꯃꯈꯨꯔꯥ ꯃꯟꯗꯣꯟꯗ, ꯅꯠꯇ꯭ꯔꯒ ꯁꯦꯅꯤꯌꯔ ꯑꯃꯗ, ꯑꯣꯖꯥ ꯑꯃꯗ ꯋꯥꯔꯤ ꯁꯥꯗꯣꯛꯄꯒꯤ ꯃꯊꯧ ꯇꯥꯏ ꯀꯣ꯫ ꯑꯗꯨꯅ ꯗꯤꯁꯇ꯭ꯔꯦꯛ ꯇꯧꯅꯅꯕ ꯄꯣꯠ ꯑꯃ ꯑꯣꯏꯒꯅꯤ꯫ ꯑꯗꯨꯒ ꯃꯇꯝꯁꯤꯗ ꯃꯣꯏ ꯅꯤꯁꯥ ꯄꯨꯁꯥ ꯆꯥꯔꯒꯗꯤ ꯑꯃꯨꯛꯀ ꯍꯦꯟꯅ ꯑꯦꯡꯖꯥꯏꯇꯤ, ꯇꯦꯟꯁꯟ, ꯁ꯭ꯇ꯭ꯔꯦꯁꯁꯤ ꯍꯦꯟꯒꯗꯣꯔꯤꯅꯤꯀꯣ꯫ ꯑꯗꯨꯅ ꯅꯤꯁꯥ ꯆꯥꯗꯕ ꯍꯥꯏꯕꯁꯤꯗꯤ ꯆꯍꯤ ꯈꯥꯛꯇꯅ, ꯃꯁꯤꯃꯗꯤ ꯑꯩ ꯇꯣꯏꯅ ꯄꯟꯖꯔꯒꯦ꯫ ꯑꯗꯨꯒ ꯂꯣꯏꯅ ꯂꯣꯏꯅꯅ ꯏꯁꯥꯁꯤ ꯇꯞꯊꯕ, ꯄꯣꯖꯤꯇꯤꯚ ꯊꯤꯡꯀꯤꯡ ꯇꯧꯕ, ꯑꯗꯨꯒ ꯑꯦꯛꯁꯇ꯭ꯔꯥ ꯀꯦꯔꯤꯀꯨꯂꯔ ꯑꯦꯛꯇꯤꯚꯤꯇꯤ ꯑꯃꯗ ꯏꯟꯚꯣꯜꯚ ꯇꯧꯕ, ꯑꯗꯨꯒ ꯃꯗꯨ ꯃꯤꯉꯣꯟꯗꯗꯤ ꯀꯥꯏꯗꯕ, ꯄ꯭ꯔꯗꯛꯇꯤꯚ ꯑꯣꯏꯕ ꯄꯣꯠ ꯑꯃ ꯑꯣꯏꯔꯒꯗꯤ ꯍꯦꯟꯅ ꯐꯩ ꯀꯣ꯫ ꯍꯣꯕꯤ ꯑꯃ ꯊꯝꯕꯁꯤꯃ ꯌꯥꯝꯅ ꯐꯩ꯫ ꯑꯗꯨꯒ ꯍꯣꯕꯤꯁꯤꯡꯁꯤꯒꯤ ꯃꯅꯨꯡꯗ ꯑꯩꯈꯣꯏꯒꯤ ꯏꯅꯣꯚꯦꯇꯤꯚ ꯑꯥꯏꯗꯤꯌꯥꯁ, ꯀ꯭ꯔꯤꯌꯦꯇꯤꯚ ꯑꯥꯏꯗꯤꯌꯥꯁ ꯄꯨꯊꯣꯛꯄ ꯉꯝꯕ ꯍꯣꯕꯤꯁꯤꯡꯁꯤꯅ ꯑꯃꯨꯛꯀ ꯍꯦꯟꯅ ꯀꯥꯟꯅꯩ, ꯑꯁꯨꯃꯥꯏꯅ ꯊꯝꯅꯤꯡꯉꯤ꯫ ꯑꯗꯨꯒ ꯑꯩꯅ ꯁꯥꯔꯗ ꯑꯔꯣꯏꯕ ꯑꯣꯏꯅ ꯂꯥꯛꯆꯅꯤꯡꯉꯤꯁꯦ, ꯑꯩꯈꯣꯏꯒꯤ ꯑꯦꯡꯖꯥꯏꯇꯤꯁꯦ ꯈꯤꯇꯪꯈꯛ ꯏꯁ ꯇꯧꯅꯅꯕ, ꯑꯗꯒꯤ ꯍꯟꯊꯍꯟꯅꯅꯕ, ꯍꯥꯏꯗꯤ ꯃꯌꯥꯝꯗ, ꯑꯗꯒꯤ ꯄꯦꯔꯦꯟꯁ, ꯁꯣꯁꯥꯏꯇꯤꯁꯤꯗꯀꯣ, ꯍꯥꯏꯗꯤ ꯁꯥꯔꯒꯤ ꯄꯤꯕꯤꯅꯤꯡꯕ ꯁꯖꯦꯁꯟ ꯑꯃꯈꯛꯇꯪ ꯊꯝꯕꯤꯔꯝꯃꯨ꯫ ꯑꯩꯈꯣꯏꯒꯤ ꯈꯨꯟꯅꯥꯏꯁꯤ, ꯑꯩꯈꯣꯏꯒꯤ ꯀꯩꯅꯣꯁꯤ, ꯏꯔꯩꯕꯥꯛ ꯑꯁꯤ ꯋꯥꯡꯃ ꯂꯥꯟꯈ꯭ꯔꯒꯁꯨ, ꯑꯩꯈꯣꯏ ꯒ꯭ꯂꯣꯕꯦꯜꯂꯤ ꯌꯦꯡꯉꯒꯁꯨ, ꯃꯥꯂꯦꯝꯒꯤ ꯑꯣꯏꯅ ꯌꯦꯡꯉꯨꯔꯒꯁꯨ, ꯍꯦꯛ ꯑꯩꯈꯣꯏꯅ ꯄꯣꯛꯂꯛꯄꯗꯒꯤꯅ ꯁꯤꯕ ꯐꯥꯎꯁꯤ ꯑꯩꯈꯣꯏꯒꯤ ꯃꯤꯠꯌꯦꯡꯒꯤ ꯃꯇꯨꯡ ꯏꯟꯅ ꯄ꯭ꯔꯣꯕ꯭ꯂꯦꯝꯒꯤ ꯄ꯭ꯔꯣꯕ꯭ꯂꯦꯝ ꯉꯥꯛꯇꯅꯤ ꯍꯥꯏꯅ ꯎꯕꯁꯨ ꯌꯥꯏ, ꯅꯠꯇ꯭ꯔꯒ ꯈꯨꯗꯣꯡꯆꯥꯕꯒꯤ ꯈꯨꯗꯣꯡꯆꯥꯕ ꯉꯥꯛꯇꯅꯤ ꯍꯥꯏꯅ ꯎꯕꯁꯨ ꯌꯥꯏ꯫ It is up to you. ꯅꯪꯅ ꯑꯄꯥꯝꯕ ꯑꯃ ꯈꯜꯂꯣ꯫ ꯑꯗꯣ ꯅꯪ ꯄꯣꯖꯤꯇꯤꯚ ꯊꯤꯡꯀꯤꯡ ꯇꯧꯔꯣ꯫ ꯆꯦꯂꯦꯟꯖꯦꯁꯇꯤ ꯂꯩꯒꯅꯤ꯫ ꯅꯪꯅ ꯅꯦꯒꯦꯇꯤꯚ ꯊꯤꯡꯀꯤꯡ ꯈꯜꯂꯁꯨ ꯆꯦꯂꯦꯟꯖꯒꯤ ꯆꯦꯂꯦꯟꯖ ꯉꯥꯛꯇꯅꯤ, ꯇꯨꯒꯗꯕꯅꯤ, ꯅꯥꯒꯗꯕꯅꯤ, ꯁꯣꯛꯀꯗꯕꯅꯤ꯫ ꯄꯣꯖꯤꯇꯤꯚ ꯊꯤꯡꯀꯤꯡ ꯑꯣꯏꯔꯒꯁꯨ ꯄꯥꯒꯗꯕꯅꯤ, ꯍꯣꯠꯅꯒꯗꯕꯅꯤ, ꯆꯠꯀꯗꯕꯅꯤ, ꯑꯔꯥꯏꯕ ꯂꯝꯕꯤ ꯑꯃꯠꯇ ꯂꯩꯇꯦ꯫ ꯑꯗꯨꯕꯨ ꯄꯣꯖꯤꯇꯤꯚ ꯊꯤꯡꯀꯤꯡ ꯂꯩꯔꯀꯥꯟꯗ ꯋꯥꯔꯤꯕ, ꯅꯣꯝꯃꯤꯕ, ꯆꯠꯂꯤꯕꯗꯨꯗꯤ ꯅꯪꯒꯤ ꯄꯨꯛꯅꯤꯡꯗ ꯅꯨꯡꯉꯥꯏꯕ ꯄꯤꯒꯅꯤ꯫ ꯑꯗꯨꯒ ꯅꯦꯒꯦꯇꯤꯚ ꯊꯤꯡꯀꯤꯡ ꯂꯩꯔꯀꯥꯟꯗ ꯅꯪꯅ ꯊꯦꯡꯅꯔꯤꯕ ꯆꯦꯂꯦꯟꯖ ꯃꯌꯥꯝꯗꯨꯗꯤ ꯑꯋꯥꯕꯒꯤ ꯃꯁꯛ ꯑꯣꯏꯒꯅꯤ꯫ ꯑꯗꯨꯅ ꯅꯨꯡꯉꯥꯏꯒꯦ ꯍꯥꯏꯔꯒꯁꯨ, ꯋꯥꯒꯦ ꯍꯥꯏꯔꯒꯁꯨ, it is up to you. ꯅꯪꯅ ꯄꯣꯖꯤꯇꯤꯚ ꯊꯤꯡꯀꯤꯡ ꯇꯧꯔꯕ, ꯅꯪꯒꯤ ꯃꯇꯦꯡ ꯄꯥꯡꯅꯕ, ꯅꯪꯒꯤ ꯃꯇꯦꯡ ꯑꯣꯏꯅꯅꯕ ꯊꯧꯔꯝ ꯊꯧꯒꯥꯏ ꯃꯤ ꯃꯔꯥꯡ ꯀꯥꯏꯅ ꯑꯗꯨꯃꯛ ꯊꯣꯛꯂꯛꯀꯅꯤ, ꯅꯪ ꯃꯥꯏ ꯄꯥꯛꯑꯒ ꯊꯣꯛꯂꯛꯀꯅꯤ꯫ ꯑꯗꯨꯒ ꯅꯪꯅ ꯅꯦꯒꯦꯇꯤꯚ ꯊꯤꯡꯀꯤꯡ ꯂꯣꯝꯗ ꯁꯨꯝ ꯂꯤꯞꯈꯤꯕ ꯇꯥꯔꯒꯗꯤ, ꯅꯦꯒꯦꯇꯤꯚ ꯑꯦꯇꯤꯇ꯭ꯌꯨꯠ ꯉꯥꯛꯇ ꯂꯩꯔꯒꯗꯤ, ꯅꯠꯇꯕ ꯐꯠꯇꯕ ꯉꯥꯛꯇ ꯈꯜꯂꯒꯗꯤ ꯅꯪꯒꯤ ꯐꯣꯜꯗꯣ ꯑꯐꯕ ꯑꯣꯏꯔꯣꯏ꯫ ꯃꯁꯤꯃ ꯕꯦꯁꯤꯛ ꯀꯣꯔ ꯑꯣꯏꯅ ꯊꯝꯖꯔꯀꯥꯟꯗ, ꯑꯩꯅ ꯉꯁꯥꯏ ꯊꯝꯖꯈꯤꯕ ꯂꯥꯏꯔꯤꯛ ꯉꯥꯛꯇ ꯇꯝꯕ, ꯑꯗꯨꯒ ꯑꯆꯧ ꯑꯁꯥꯡꯒꯤ ꯋꯥꯈꯜ ꯉꯥꯛꯇ ꯈꯟꯕ ꯅꯠꯇꯅ, ꯅꯥꯛ ꯌꯦꯠꯇ ꯂꯩꯔꯤꯕ ꯑꯄꯤꯛ ꯑꯄꯤꯛꯄ ꯄꯣꯠꯁꯤꯡꯁꯤꯗꯁꯨ ꯑꯦꯇꯦꯟꯁꯟ ꯄꯤꯌꯨ, ꯃꯗꯨꯗꯒꯤꯁꯨ ꯅꯨꯡꯉꯥꯏꯕ ꯇꯝꯃꯨ꯫ ꯑꯩꯈꯣꯏꯒꯤ ꯅꯨꯡꯁꯤꯈ꯭ꯔꯕ ꯍꯧꯗꯣꯡ ꯃꯆꯥ ꯑꯃꯅ ꯈꯣꯡꯉꯛꯄꯁꯨ, ꯑꯗꯨꯒ ꯌꯨꯝꯂꯣꯟꯅꯕꯒꯤ ꯇꯥꯗꯒꯤ ꯃꯆꯥꯅ ꯅꯣꯛꯄꯁꯨ, ꯑꯗꯒꯤ ꯄꯨꯔꯅꯤꯃꯥꯒꯤ ꯊꯥꯖꯒꯤ ꯐꯖꯕꯁꯨ ꯉꯥꯏꯍꯥꯛ ꯉꯥꯏꯍꯥꯛꯇꯤ ꯌꯦꯡꯕ ꯇꯝꯃꯨ, ꯅꯪ ꯎꯗꯕ ꯌꯥꯝꯅ ꯀꯨꯏꯔꯦ ꯀꯣ꯫ ꯑꯗꯨꯅ ꯍꯥꯏꯔꯤꯕ ꯃꯆꯥ ꯃꯆꯥ ꯃꯆꯥꯁꯤꯡꯁꯤꯗ ꯅꯨꯡꯉꯥꯏꯕ ꯍꯩꯕ ꯃꯤꯗꯣ ꯑꯗꯨꯅꯤ ꯅꯨꯡꯉꯥꯏꯕ ꯍꯥꯏꯗꯣꯔꯤꯁꯦ, ꯑꯅꯥ ꯑꯌꯦꯛ ꯌꯥꯎꯗꯕ ꯍꯥꯏꯗꯣꯔꯤꯁꯦ꯫ ꯄꯣꯛꯂꯛꯄ ꯃꯤ ꯈꯨꯗꯤꯡꯃꯛ ꯁꯤꯗꯧ ꯂꯩꯔꯕꯅꯤ, ꯁꯤꯕꯒꯤꯗꯃꯛꯇ ꯀꯩꯗꯧꯕꯩ ꯀꯞꯇꯣꯏꯅꯣ? ꯑꯗꯨꯒ ꯁꯤꯕꯒꯤꯗꯃꯛꯇ ꯑꯃꯨꯛ ꯀꯩꯗꯧꯕꯩ ꯋꯥꯗꯅ ꯑꯃꯨꯛ ꯊꯨꯅ ꯁꯤꯅꯅꯕ ꯍꯣꯠꯅꯒꯗꯧꯔꯤꯅꯣ? ꯑꯩꯈꯣꯏ ꯄꯨꯝꯅꯃꯛ ꯅꯨꯡꯉꯥꯏꯅ ꯑꯃꯨꯛꯇꯪꯗꯤ ꯍꯤꯡꯃꯤꯟꯅꯈꯤꯁꯤ, ꯅꯪꯒꯤ ꯅꯪꯒꯤ ꯊꯧꯗꯥꯡ ꯄꯥꯡꯊꯣꯛꯅꯕ꯫ ꯑꯁꯨꯃꯥꯏꯅ ꯊꯝꯖꯒꯦ꯫ ꯌꯥꯝ ꯅꯨꯡꯉꯥꯏꯖꯔꯦ ꯗꯣꯛꯇꯔ꯫ ꯉꯁꯤꯁꯨ ꯗꯣꯛꯇꯔꯅ ꯑꯩꯈꯣꯏꯒꯤ ꯁ꯭ꯇꯨꯗꯤꯑꯣꯗ ꯂꯦꯡꯕꯤꯔꯛꯂꯒ ꯌꯥꯝꯅ ꯃꯃꯜ ꯌꯥꯝꯂꯕ ꯋꯥꯐꯝ ꯀꯌꯥ ꯑꯃ ꯊꯝꯕꯤꯔꯝꯕꯒꯤꯗꯃꯛ ꯗꯣꯛꯇꯔꯕꯨ ꯊꯥꯒꯠꯆꯔꯤ꯫ ꯑꯩꯈꯣꯏꯒꯤ ꯉꯁꯤꯒꯤ ꯁ꯭ꯇꯨꯗꯤꯑꯣ ꯁ꯭ꯄꯤꯛ ꯍꯥꯏꯕ ꯄ꯭ꯔꯣꯒ꯭ꯔꯥꯝ ꯑꯁꯤ ꯀ꯭ꯔꯦꯠ ꯂꯚꯅ ꯁ꯭ꯄꯣꯟꯁꯔ ꯇꯧꯕꯤꯔꯛꯄꯅꯤ, ꯑꯃꯗꯤ ꯀ꯭ꯔꯦꯠ ꯂꯚ ꯑꯁꯤ ꯑꯩꯈꯣꯏꯅ ꯏꯟꯁꯇꯥꯒ꯭ꯔꯥꯝꯗ ꯀ꯭ꯔꯦꯠ ꯂꯚ 22 ꯍꯥꯏꯅ ꯃꯌꯥꯝꯅ ꯐꯪꯕꯤꯒꯅꯤ꯫ ꯍꯥꯏꯔꯤꯕ ꯄꯦꯖ ꯑꯁꯤꯗꯒꯤ ꯃꯌꯥꯝꯅ ꯑꯦꯅꯤ ꯑꯣꯀꯦꯖꯟꯒꯤ ꯑꯣꯏꯕ ꯒꯤꯐ ꯑꯥꯏꯇꯦꯝꯁꯤꯡ ꯑꯣꯔꯗꯔ ꯇꯧꯕꯤꯕ ꯌꯥꯒꯅꯤ꯫ ꯉꯁꯤꯒꯤꯁꯨ ꯑꯩꯈꯣꯏꯅ ꯀ꯭ꯔꯦꯠ ꯂꯚꯅ ꯁ꯭ꯄꯣꯟꯁꯔ ꯇꯧꯕꯤꯔꯛꯄ ꯒꯤꯐ ꯑꯥꯏꯇꯦꯝ ꯑꯁꯤ ꯗꯣꯛꯇꯔꯗ ꯈꯨꯗꯣꯜ ꯇꯧꯖꯔꯤ꯫ Thank you. ꯉꯁꯤꯁꯨ ꯑꯅꯧꯕ ꯑꯃꯨꯛ ꯐꯪꯖꯔꯦ꯫ ꯌꯥꯝ ꯅꯨꯡꯉꯥꯏꯖꯩ꯫ ꯊꯥꯒꯠꯆꯔꯤ ꯗꯣꯛꯇꯔ꯫ ꯉꯁꯤꯒꯤ ꯑꯣꯏꯅꯗꯤ ꯃꯇꯥꯡ ꯑꯁꯤꯗ studio speak episode anxiety disorder ꯃꯇꯥꯡ ꯑꯁꯤꯗ ꯂꯣꯏꯁꯤꯟꯖꯔꯦ꯫ ꯃꯊꯪꯗꯁꯨ ꯑꯦꯄꯤꯁꯣꯗ ꯀꯌꯥꯃꯔꯨꯝꯗ ꯑꯅꯧ ꯑꯅꯧꯕ ꯏꯁꯨ ꯀꯌꯥꯗ ꯒꯦꯁ ꯀꯌꯥꯃꯔꯨꯝ ꯑꯅꯧ ꯑꯅꯧꯕ ꯂꯥꯛꯑꯒ ꯑꯩꯈꯣꯏ ꯑꯅꯧ ꯅꯧꯅ ꯋꯥꯔꯤ ꯋꯥꯇꯥꯏ ꯁꯥꯕꯒꯤ ꯇꯥꯟꯖꯥ ꯑꯗꯨ ꯂꯧꯖꯒꯦ꯫ ꯄꯨꯡꯖꯥꯗꯨꯐꯥꯎꯇꯪꯗꯤ ꯃꯌꯥꯝꯅ ꯃꯤꯠꯌꯦꯡ ꯇꯥꯗꯨꯅ ꯂꯩꯕꯤꯌꯨ꯫